ꯌꯥꯝꯅ ꯄꯤꯛꯄ ꯈꯨꯡꯒꯪ ꯑꯃꯗ ꯂꯥꯏꯔꯕ ꯃꯇꯩ ꯃꯅꯥꯎ ꯑꯃ ꯄꯥꯜꯂꯝꯃꯤ ꯅꯨꯄꯥꯗꯨ ꯋꯥꯔꯦꯝ ꯁꯨꯗꯨꯅ ꯃꯇꯝ ꯃꯥꯡꯍꯟꯕ ꯄꯥꯝꯃꯨꯔꯝꯗꯦ ꯑꯗꯨꯒ ꯅꯨꯄꯤꯗꯨꯁꯨ ꯌꯥꯝꯅ ꯇꯜꯂꯝꯃꯤ ꯃꯇꯩ ꯃꯅꯥꯎ ꯄꯨꯛꯆꯦꯜ ꯇꯤꯟꯅꯔꯝꯗꯦ ꯊꯕꯛ ꯂꯧꯇꯥꯅꯕꯅ ꯃꯈꯣꯏ ꯑꯅꯤ ꯇꯠꯇꯅ ꯈꯠꯅꯔꯝꯃꯤ ꯃꯈꯣꯏꯒꯤ ꯏꯃꯨꯡꯗꯨ ꯃꯊꯣꯡ ꯍꯣꯕ ꯑꯁꯨꯝ ꯍꯦꯜꯂꯛꯈꯤ ꯃꯃꯩꯊꯪꯗ ꯃꯈꯣꯏ ꯆꯔꯥ ꯑꯅꯤ ꯃꯄꯨꯛ ꯊꯟꯅ ꯐꯥꯎꯕ ꯆꯥꯕ ꯐꯪꯂꯛꯇ꯭ꯔꯦ ꯃꯆꯥꯅꯨꯄꯥ ꯑꯃꯒ ꯃꯆꯥꯅꯨꯄꯤ ꯑꯃꯒ ꯊꯥꯛꯄꯗ ꯃꯈꯣꯏ ꯑꯃꯨꯛꯀ ꯍꯦꯟꯅ ꯋꯥꯔꯝꯃꯤ ꯃꯆꯥꯁꯤꯡꯒꯤ ꯑꯐꯣꯠꯄ ꯁꯦꯒꯥꯏ ꯇꯨꯒꯥꯏꯕ ꯐꯤꯁꯤꯡꯕꯨ ꯑꯍꯟꯕ ꯁꯤꯟꯕꯤꯕ ꯉꯝꯗꯅ ꯑꯗꯨꯃꯛ ꯂꯩꯔꯦ ꯋꯥꯃꯜꯂꯛꯄꯗꯒꯤ ꯃꯈꯣꯏꯒꯤ ꯆꯍꯤ 12 ꯁꯨꯔꯕꯤ ꯃꯆꯥꯅꯨꯄꯤꯗꯨꯕꯨ ꯃꯤꯅꯥꯏ ꯑꯣꯏꯅ ꯌꯣꯟꯊꯣꯛꯈ꯭ꯔꯁꯤꯔꯥ ꯍꯥꯏꯅ ꯐꯥꯎꯕ ꯈꯟꯅꯕ ꯍꯧꯔꯛꯂꯦ ꯂꯟꯗꯣꯟꯅ ꯈ꯭ꯋꯥꯡ ꯀꯣꯏꯔꯦ ꯉꯛꯁꯝ ꯌꯧꯅ ꯄꯨꯊꯒꯗꯧꯔꯦ ꯃꯌꯨꯝꯗ ꯐꯝꯗꯨꯅ ꯂꯩꯕ ꯌꯥꯔꯛꯇꯕꯗꯒꯤ ꯅꯨꯄꯥꯗꯨ ꯂꯪꯐꯩꯗ ꯁꯦꯜ ꯇꯥꯟꯕ ꯆꯠꯈꯤ ꯌꯨꯝꯒꯤ ꯄꯣꯠꯂꯨꯝ ꯄꯨꯝꯅꯃꯛ ꯅꯨꯄꯤꯗ ꯏꯟꯁꯤꯜꯂꯝꯃꯤ ꯂꯪꯐꯩ ꯆꯠꯈꯤꯕ ꯅꯨꯄꯥꯗꯨ ꯃꯐꯝ ꯀꯗꯥꯏꯗ ꯂꯩꯈ꯭ꯔꯕꯅꯣ ꯈꯪꯗꯅ ꯑꯗꯨꯝ ꯍꯜꯂꯛꯈꯤꯗꯕ ꯆꯍꯤ ꯐꯥꯔꯛꯂꯦ ꯀꯇꯟꯕꯤ ꯃꯃꯥꯗꯨ ꯆꯔꯥ ꯇꯥꯟꯕ ꯉꯝꯁꯤꯜꯂꯛꯇꯕꯗꯒꯤ ꯃꯆꯥꯁꯤꯡꯒ ꯄꯨꯟꯅ ꯁꯤꯈ꯭ꯔꯁꯤꯔꯥ ꯍꯥꯏꯅ ꯈꯜꯂꯛꯈꯤ ꯂꯩꯀꯥꯏꯗꯒꯤ ꯆꯦꯡ ꯃꯦꯔꯨꯛ ꯑꯃꯅꯤ ꯄꯨꯗꯨꯅ ꯃꯆꯥꯗ ꯁꯤꯟꯅꯔꯝꯂꯒ ꯅꯨꯄꯤꯗꯨꯅ ꯍꯥꯏꯔꯝꯃꯤ ꯏꯕꯦꯝꯃ ꯑꯩ ꯑꯇꯣꯞꯄ ꯈꯨꯜ ꯑꯃꯅꯤꯗ ꯆꯠꯂꯒ ꯍꯥꯃꯩ ꯈꯔ ꯌꯣꯜꯂꯨꯒꯦ ꯅꯧꯄꯥꯒ ꯆꯦꯛꯁꯤꯟꯅ ꯂꯩꯔꯝꯃꯨ ꯑꯩ ꯌꯥꯝꯅ ꯊꯨꯅ ꯍꯜꯂꯛꯀꯅꯤꯗ ꯅꯈꯣꯏ ꯑꯅꯤꯗ ꯑꯍꯤꯡ ꯂꯩꯕ ꯀꯤꯔꯕꯗꯤ ꯑꯋꯥꯡꯒꯤ ꯅꯇꯥꯗꯣ ꯀꯧꯔꯒ ꯇꯨꯃꯤꯟꯅꯀꯣ ꯃꯃꯥꯗꯨ ꯁꯦꯒꯥꯏꯔꯕ ꯂꯨꯕꯥꯛ ꯑꯃꯗ ꯍꯥꯃꯩ ꯈꯔ ꯍꯥꯞꯂꯒ ꯆꯠꯈ꯭ꯔꯦ ꯃꯃꯥꯒꯤ ꯇꯨꯡ ꯏꯟꯒꯅꯤ ꯍꯥꯏꯗꯨꯅ ꯅꯤꯡꯉꯥꯏ ꯇꯧꯈꯤꯕ ꯆꯍꯤ 6ꯀꯤ ꯃꯧꯄꯥꯕꯨ ꯃꯆꯦꯅ ꯀꯟꯅ ꯊꯦꯝꯍꯧꯔꯝꯃꯤ ꯅꯨꯃꯤꯠ ꯅꯤꯅꯤ ꯍꯧꯈ꯭ꯔꯦ ꯃꯃꯥ ꯍꯜꯂꯛꯇ꯭ꯔꯕꯗ ꯆꯍꯤ ꯅꯧꯔꯤꯕ ꯅꯨꯄꯥ ꯃꯆꯥꯗꯨꯗꯤ ꯌꯥꯝꯅ ꯂꯥꯡꯇꯛꯅꯔꯝꯃꯤ ꯃꯄꯥꯒꯤ ꯋꯥꯗꯤ ꯃꯈꯣꯏꯗꯤ ꯀꯥꯎꯈ꯭ꯔꯕꯒꯨꯝꯕꯅꯤ ꯃꯃꯥꯅ ꯊꯅꯝꯕ ꯆꯦꯡ ꯂꯣꯏꯈꯤꯕꯗꯒꯤ ꯑꯉꯥꯡ ꯑꯅꯤꯗꯨ ꯆꯔꯥ ꯍꯦꯜꯂꯦ ꯍꯨꯝꯅꯤ ꯁꯨꯕ ꯅꯨꯃꯤꯗꯥꯡꯗꯤ ꯅꯨꯄꯤ ꯃꯆꯥꯗꯨꯅ ꯂꯩꯀꯥꯏꯗꯒꯤ ꯆꯦꯡ ꯄꯨꯕ ꯆꯦꯜꯂꯤꯉꯩꯗ ꯅꯨꯃꯤꯗꯥꯡꯒꯤ ꯆꯥꯛ ꯊꯣꯡꯕ ꯊꯦꯡꯗꯣꯛꯈ꯭ꯔꯦ ꯃꯧꯄꯥꯕꯨ ꯐꯃꯨꯡꯗ ꯁꯨꯝꯂꯒ ꯇꯨꯝꯍꯜꯂꯝꯃꯤ ꯃꯗꯨꯒꯤ ꯃꯇꯨꯡꯗ ꯎꯆꯤꯟ ꯅꯥꯆꯤꯟꯅ ꯆꯥꯛ ꯊꯣꯡꯕ ꯂꯣꯏꯔꯦ ꯑꯉꯥꯡ ꯍꯧꯗꯣꯛꯂꯒ ꯆꯥꯅꯅꯕ ꯊꯧꯔꯥꯡ ꯇꯧꯔꯛꯄ ꯃꯇꯝꯗ ꯅꯨꯄꯤ ꯃꯆꯥꯗꯨꯒꯤ ꯄꯨꯛꯅꯤꯡꯗ ꯑꯀꯤꯕ ꯑꯃ ꯐꯥꯎꯔꯛꯂꯝꯃꯤ ꯃꯥꯅ ꯃꯄꯥꯟ ꯊꯣꯛꯇꯨꯅ ꯑꯋꯥꯡꯒꯤ ꯃꯇꯥ ꯀꯧꯔꯝꯃꯤ ꯍꯣ ꯏꯇꯥ ꯅꯨꯃꯤꯗꯥꯡ ꯃꯤ ꯀꯧꯕ ꯃꯇꯝꯗ ꯍꯣ ꯍꯥꯏꯍꯩꯗꯦ ꯍꯥꯏꯕꯁꯤ ꯃꯥꯗꯤ ꯈꯪꯖꯗꯕꯅꯤ ꯑꯗꯨꯅ ꯑꯃꯨꯛꯀꯁꯨ ꯍꯣ ꯏꯇꯥ ꯅꯪꯕꯨ ꯇꯥꯗꯕ꯭ꯔꯣ ꯍꯥꯏꯅ ꯀꯧꯔꯝꯃꯤ ꯃꯇꯥꯅ ꯈꯨꯝꯂꯛꯈꯤ ꯍꯥꯎ ꯀꯔꯤ ꯍꯥꯏꯕꯅꯣ ꯏꯇꯥ ꯏꯄ꯭ꯋꯥꯒ ꯑꯩꯈꯣꯏ ꯑꯅꯤꯇꯪ ꯂꯩꯕ ꯅꯨꯡꯉꯥꯏꯇ꯭ꯔꯦ ꯈꯔ ꯂꯦꯛꯃꯤꯟꯅꯁꯤ ꯂꯥꯛꯑꯣ ꯃꯣꯏꯊꯥꯞꯁꯨ ꯅꯥꯏꯁꯦ ꯃꯇꯥꯅ ꯍꯔꯥꯎꯅ ꯈꯨꯝꯂꯛꯈꯤ ꯍꯣꯏ ꯂꯥꯛꯀꯦ ꯃꯆꯦꯅ ꯑꯉꯥꯡꯕꯨ ꯃꯃꯤꯠ ꯁꯤꯡꯍꯟꯅꯕ ꯍꯣꯠꯅꯔꯤꯉꯩ ꯊꯣꯡ ꯊꯤꯜꯂꯛꯄ ꯇꯥꯔꯦ ꯃꯍꯥꯛ ꯍꯔꯥꯎꯅ ꯊꯣꯡ ꯍꯥꯡꯗꯣꯛꯂꯝꯃꯤ ꯏꯁ ꯄꯥꯡꯈꯣꯛ ꯌꯦꯟꯗꯦꯝꯅ ꯁꯥꯕ ꯇꯔꯦꯡ ꯑꯃ ꯃꯈꯨꯠ ꯌꯦꯠꯅ ꯄꯥꯏꯔꯒ ꯑꯣꯏ ꯊꯪꯕ ꯃꯈꯨꯠꯇꯨ ꯂꯩꯃꯥꯏꯗꯣ ꯁꯣꯔꯣ ꯆꯤꯡꯂꯒ ꯅꯨꯄꯤ ꯑꯃ ꯆꯪꯂꯛꯂꯦ ꯅꯨꯄꯤꯗꯨ ꯁꯒꯣꯜ ꯍꯤꯗꯥꯛ ꯑꯃꯁꯨꯡ ꯀꯕꯣꯀꯪ ꯃꯄꯥꯟ ꯃꯅꯥꯗ ꯆꯤꯜꯂꯛꯈꯤ ꯃꯥꯒꯤ ꯂꯪꯇ꯭ꯔꯤꯛ ꯂꯪꯂꯕ ꯃꯃꯤꯠ ꯑꯃꯗꯤ ꯇꯨꯝꯂꯕ ꯃꯅꯥꯗꯨ ꯎꯕꯗ ꯌꯨꯝꯕꯨ ꯑꯉꯥꯡ ꯑꯅꯤꯗꯨꯗꯤ ꯀꯤꯕꯅ ꯅꯤꯛꯈ꯭ꯔꯦ ꯅꯨꯄꯤ ꯃꯆꯥꯗꯨꯅ ꯍꯥꯏꯔꯝꯃꯤ ꯏꯇꯥ ꯂꯥꯎ ꯆꯥꯛ ꯆꯥꯃꯤꯟꯅꯁꯤ ꯂꯧꯁꯤꯡ ꯂꯩꯕꯤ ꯅꯨꯄꯤ ꯃꯆꯥꯅꯤ ꯑꯀꯤꯕ ꯑꯃꯗꯤ ꯆꯤꯡꯅꯕ ꯎꯠꯂꯨꯔꯕꯗꯤ ꯑꯐꯕ ꯑꯣꯏꯔꯣꯏ ꯂꯥꯏ ꯈꯨꯠꯁꯥꯡꯕꯤꯅ ꯃꯇꯥ ꯁꯥꯔꯒ ꯂꯥꯛꯈ꯭ꯔꯕꯅꯤ ꯍꯥꯏꯕꯁꯤ ꯃꯍꯥꯛꯅ ꯈꯪꯂꯝꯃꯤ ꯀꯔꯤ ꯎꯄꯥꯏ ꯇꯧꯔꯒ ꯊꯦꯝꯂꯒ ꯅꯥꯟꯊꯣꯛꯁꯤꯒꯦ ꯍꯥꯏꯅ ꯈꯜꯂꯝꯃꯤ ꯂꯥꯏ ꯈꯨꯠꯁꯥꯡꯕꯤꯁꯨ ꯆꯥꯛꯂꯣꯛ ꯃꯄꯥꯟꯗ ꯐꯝꯕ ꯌꯥꯎꯔꯦ ꯑꯉꯥꯡ ꯅꯨꯄꯥ ꯃꯆꯥꯗꯨꯗꯤ ꯀꯤꯕꯅ ꯊꯛ ꯅꯤꯛꯇꯨꯅ ꯆꯥꯛ ꯍꯨꯛꯄ ꯉꯝꯗꯅ ꯑꯗꯨꯃꯛ ꯂꯩꯔꯝꯃꯤ ꯑꯗꯨꯕꯨ ꯃꯆꯦꯅ ꯊꯦꯝꯂꯒ ꯄꯤꯖꯔꯝꯃꯤ ꯅꯨꯄꯤ ꯃꯆꯥꯗꯨꯅ ꯍꯥꯏꯔꯝꯃꯤ ꯏꯇꯥ ꯆꯥꯕ ꯍꯧꯔꯁꯤ ꯂꯥꯏ ꯈꯨꯠꯁꯥꯡꯕꯤꯒꯤ ꯁꯥꯡꯂꯕ ꯃꯈꯨꯠꯅ ꯂꯧꯈꯠꯈꯤꯕ ꯆꯥꯛ ꯏꯟꯁꯥꯡꯗꯨ ꯑꯃꯨꯛꯅ ꯃꯃꯤꯠꯇ ꯑꯃꯨꯛꯅ ꯃꯅꯥꯀꯣꯡꯗ ꯀꯤꯠ ꯅꯝꯁꯤꯜꯂꯤ ꯑꯗꯨꯒ ꯀꯔꯤꯒꯨꯝꯕꯗꯅ ꯃꯅꯥꯇꯣꯟꯗꯁꯨ ꯅꯝꯁꯤꯟꯈꯤ ꯃꯣꯔꯣꯛ ꯃꯦꯠꯄ ꯃꯌꯥꯝ ꯑꯃ ꯃꯃꯤꯠꯇ ꯅꯝꯁꯤꯜꯂꯨꯕꯗꯒꯤ ꯁꯥꯕꯅ ꯈꯥꯡꯕ ꯉꯝꯗ꯭ꯔꯕꯗ ꯂꯥꯏ ꯈꯨꯠꯁꯥꯡꯕꯤꯗꯨ ꯏꯁꯤꯡ ꯍꯥꯏꯗꯨꯅ ꯃꯃꯤꯠ ꯎꯏꯁꯤꯜꯂꯒ ꯂꯩꯈ꯭ꯔꯦ ꯇꯟꯖꯥ ꯑꯁꯤꯗ ꯃꯆꯦꯅ ꯃꯧꯄꯥꯕꯨ ꯄꯣꯔꯒ ꯃꯅꯤꯡꯊꯣꯡ ꯍꯥꯡꯗꯣꯛꯇꯨꯅ ꯆꯦꯟꯈ꯭ꯔꯦ ꯅꯨꯄꯤ ꯃꯆꯥꯗꯨꯅ ꯅꯛꯅ ꯂꯩꯕ ꯌꯨꯝ ꯑꯃꯗ ꯆꯦꯟꯁꯤꯜꯂꯒ ꯊꯣꯡ ꯍꯥꯡꯗꯣꯛꯄꯤꯅꯕ ꯍꯥꯏꯖꯔꯝꯃꯤ ꯃꯥꯒꯤ ꯈꯣꯟꯖꯦꯜ ꯈꯪꯈ꯭ꯔꯕ ꯌꯨꯝꯕꯨꯅ ꯆꯦꯡ ꯆꯥꯛ ꯅꯤꯕ ꯂꯥꯛꯂꯤꯕꯅꯤ ꯈꯟꯗꯨꯅ ꯊꯣꯡ ꯍꯥꯡꯗꯣꯛꯄꯤꯗ꯭ꯔꯦ ꯎꯄꯥꯏ ꯂꯩꯇ꯭ꯔꯕ ꯑꯉꯥꯡ ꯑꯅꯤꯗꯨ ꯑꯃꯝꯕ ꯑꯍꯤꯡꯗꯨꯗ ꯈꯨꯡꯒꯪꯗꯨꯗ ꯆꯪꯖꯐꯝ ꯂꯩꯔꯔꯣꯏ ꯈꯜꯂꯛꯄꯗꯒꯤ ꯑꯊꯥꯞꯄ ꯈꯨꯜ ꯑꯃ ꯇꯝꯅ ꯆꯦꯜꯂꯝꯃꯤ ꯁꯣꯝꯗ ꯂꯥꯏ ꯈꯨꯠꯁꯥꯡꯕꯤꯗꯨꯅ ꯄꯨꯈ꯭ꯔꯤꯗ ꯆꯠꯇꯨꯅ ꯏꯁꯤꯡ ꯆꯥꯝꯊꯣꯛꯄ ꯃꯇꯝꯗ ꯃꯇꯝ ꯌꯥꯝꯅ ꯆꯪꯈꯤ ꯃꯃꯤꯠ ꯁꯥꯕ ꯈꯔ ꯐꯔꯗꯨꯅ ꯌꯥꯝꯅ ꯁꯥꯎꯅ ꯌꯨꯝꯗ ꯆꯪꯁꯤꯜꯂꯛꯂꯝꯃꯤ ꯑꯉꯥꯡ ꯑꯅꯤꯗꯨ ꯍꯥꯠꯇꯣꯛꯂꯒꯦ ꯍꯥꯏꯕꯒꯤ ꯋꯥꯈꯜꯗꯅꯤ ꯑꯉꯥꯡ ꯑꯅꯤꯃꯛ ꯂꯩꯔꯝꯗꯕꯗꯨꯗ ꯃꯥꯅ ꯃꯅꯝ ꯅꯝꯗꯨꯅ ꯇꯥꯟꯅꯔꯛꯂꯝꯃꯤ ꯂꯣꯟꯅꯕ ꯈꯨꯜ ꯌꯧꯕ ꯂꯝꯕꯤꯗ ꯃꯈꯨꯠ ꯑꯅꯤꯗꯨ ꯆꯤꯡꯗꯨꯅ ꯆꯦꯜꯂꯛꯈꯤ ꯁꯣꯔ ꯊꯕꯦꯠ ꯍꯣꯟꯗꯨꯅ ꯆꯦꯜꯂꯛꯈꯤꯕ ꯑꯉꯥꯡ ꯑꯅꯤꯗꯨ ꯈꯨꯜꯒꯤ ꯃꯇꯥꯏ ꯌꯨꯝ ꯑꯃꯗ ꯊꯣꯡ ꯊꯤꯟꯗꯨꯅ ꯍꯥꯡꯗꯣꯛꯄꯤꯅꯕ ꯍꯥꯏꯖꯔꯨꯏ ꯀꯗꯥꯏꯗꯒꯤ ꯆꯥꯛꯅꯤꯕ ꯂꯝꯖꯥ ꯁꯔꯥ ꯃꯆꯥꯁꯤꯡꯅꯣ ꯍꯥꯏꯗꯨꯅ ꯆꯩꯔꯒ ꯇꯥꯟꯊꯣꯛꯄꯤꯔꯛꯂꯦ ꯊꯪꯅꯕ ꯌꯨꯝ ꯑꯃꯗ ꯑꯃꯨꯛ ꯍꯥꯏꯖꯔꯨꯏ
madudana hena sathiramle. Upay leitaba angang anidu sanggol amada sangduna sansingi marakta lotuna laikre. Lai khusangbina manam namlaga sanggolduda sinsilakpa matamdadi sallaba anina waithurammi. Laidu pakhatuna chenkre. Lai khusangbidu ningamdana yamna sakna solhaurammi. Mathangi numit nonganbagadi masena mugbabu puraga khulakta mamagi khongul lirammi. Thengnaba mi khudingmakta mamabu urambra haina hangjarammi. Khangi urammi haiba kanamatasu yaukhidre. Makhoi chak lamanbadagi pukrigi ising thaklakpa yamna toirammi. Wabana sasi haiba yadraba maupa nupabu masena poraga purammi. Lambida lakpa nupi amada makhoina amuksu hangi. Imahal, aikhoigi ima urambra. Ibema, namadi kanano, kaidauba satkhibano. Aikhoigi imado hamai yonba satkhibani. Madu nama oireko. Lau lau, magi leifam takpige. Ado, hana ising pun ahum suklamko. Nupi masa aduna turiandagi yamna wana ising pun ahum sukluraba matungda mamagi leifam takpinaba haijarammi. Maduda nupiduna hairakhi. Sarahai, nama angawbidubo aigi phireida yaptuna thamgadro. Chalo, kana duna hangluro. Nupi masadu kaptuna maupa nupabu poraga laklamme. Makhoina ingkholda thabak surambi nupi amagi manakta sangsillaga amuksu hanglamme. Indon, aikhoigi ima hamayonbido ubibra. Magi leifam khanglabadi khara takpiyu. Ihe nupi masa nakhoidi magi masa oireko. Hoi takpige. Ado phaulikhai amatang hana suramkho. Asomna nupiduna minungsi leiba saraga hairakhi. Humang tap tana phaulikhai ama suba loiraba matungda nupi masaduna magi mamagi leifam takpiyu hairamme. Adubu yamna nungsi haitana yombu nupiduna hairakhi. Ha, kari haiba. Namabu leigum aigi sambuda thetkadro. Chalo, lasasingdo yengningde. Asumna minaigumna thabak suhallaga takpini hairaga tanthokpirakpa yum masing yamlakle. Nupi masadu wabana makhong thangninglaktre. Saksage haina ningai tauriba maupa nupabu thembada masa lamdaba sabagi wani. Kanagumbana pirakpa saklemka khara saduna angang anidu mama mapa thirakpa matamda khul manga lalakle. Sak lamanbadagi khajiktang pijabiyu haijanaba angang anidu hangoina yum amada sanglammi. Sumangda napi phoiraga leramba nupi amana makhoida yenglakhi. Nupidugi masak ubada angang nupa masaduna ima leire haina harauna chensinki. Nupi masaduna su kaptuna haijarammi. Ima, karigino nangna yumda halaktriba. Aikhoigi awaba khangdabra. Nupidu tingak mangak yengduna leplammi. Matamaduda imungdagi thorakpa nupa amana lauraklammi. Hai, nupi, makhoisi kanagi angangno. Nang nahandi nasa amatasu leite haibadaine. Nupiduna khumlammi. Ai makhoibu khangde. Asa atha khara phanganaba aibu mama mali haribasatnida. Phare adudi tanthoko. Nupadu sai pairaga sangsilakhi. Se nang nangamdrabadi ai tawkese. Angang aniduna kanbinaba mamagi makhwangda setna kolammi. Adubu mamadunadi makhoigi saying nama pairaga singlaga thongalgi wangmada inthoklammi. Nupa masaduna ima kauraga laimaida tharo olaga kaplammi. Nupidu hana phawba yenglamdana konthong lonsillaga sangkhre. Upay leitabi masena mokpabu singduna purammi. Mamana mayum panduna laihoba yumdu yenglaga masin mokpa kaplaga lakhi. Angang anidu atopa khullamada thonglarammi. Makhoina nupa ama khongban tauraga lairamba thengnarammi. Magi masak yenglaga nupi masaduna Paba, nang aikhoigi ipani haiduna makhut pairaga singloi. Yamna nakna sambal marumda kon phenglaga lairambi nupi amana sauna hairakhi. He, nupa, nangna ai loramdaida nasa amata leite wasakhibadaine. Makhoisi kanagi masano. Nupaduna noklaga khumki. Hera, sakniba angang singsigi tat patpu nangdi ngasita uribro. Hai, angang singse Puraga tangkigi yengu. Patraba nupa aduna mahaki masasing adubu wasana set kallaga talaklammi. Angang anidu kaptuna selakhi.
nupi masaduna khalammi. Oh, ꯑꯩꯈꯣꯏꯒꯤ ꯏꯃꯥ ꯏꯄꯥꯁꯤꯗꯤ ꯃꯈꯣꯏꯒꯤ ꯑꯅꯧꯕ ꯃꯋꯥ ꯑꯅꯧꯕ ꯃꯇꯨꯅ ꯃꯁꯥ ꯑꯩꯈꯣꯏꯗꯒꯤ ꯍꯦꯟꯅ ꯂꯨꯝꯅ ꯂꯧꯈ꯭ꯔꯕ ꯑꯣꯏꯔꯦ. ꯑꯇꯣꯞꯄ ꯈꯨꯜ ꯑꯃ ꯌꯧꯔꯛꯄ ꯃꯇꯝꯗ ꯑꯉꯥꯡ ꯑꯅꯤꯗꯨꯅ ꯌꯨꯝ ꯑꯃꯗ ꯆꯪꯂꯒ ꯆꯥꯛ ꯅꯩꯔꯝꯃꯤ. ꯌꯨꯝꯕꯨ ꯃꯇꯩ ꯃꯅꯥꯎꯅ ꯃꯈꯣꯏꯕꯨ ꯆꯥꯛꯂꯦꯝ ꯈꯔ ꯄꯤꯖꯔꯝꯃꯤ. ꯃꯗꯨꯒꯤ ꯃꯇꯨꯡꯗ ꯃꯤꯅꯥꯏ ꯑꯣꯏꯅ ꯂꯧꯁꯤꯟꯅꯅꯕ ꯈꯟꯅꯗꯨꯅ ꯑꯉꯥꯡ ꯑꯅꯤꯗꯨꯒꯤ ꯄꯥꯡꯒꯜ ꯆꯥꯡ ꯌꯦꯡꯂꯝꯃꯤ. ꯃꯁꯤꯗ ꯐꯧꯂꯤꯈꯥꯏ ꯑꯃ ꯁꯨꯅꯅꯕ ꯄꯤꯔꯝꯃꯤ. ꯑꯗꯨꯒ ꯃꯧꯄꯥ ꯅꯨꯄꯥꯗꯅ ꯅꯨꯡ ꯑꯃꯈꯛ ꯌꯨꯝꯊꯛ ꯂꯥꯅ ꯂꯪꯉꯨ ꯍꯥꯏꯔꯝꯃꯤ. ꯃꯁꯤꯗꯤ ꯏꯔꯥꯏ ꯂꯥꯏꯅ ꯐꯧꯗꯨ ꯁꯨꯕ ꯂꯣꯏꯈꯤ. ꯅꯨꯄꯥ ꯃꯆꯥꯗꯨꯗꯤ ꯅꯨꯡ ꯍꯟꯅ ꯍꯟꯅ ꯂꯪꯉꯤ. ꯌꯨꯝ ꯂꯥꯟꯕ ꯉꯝꯗꯅ ꯍꯦꯛꯇꯃꯛ ꯑꯣꯟꯊꯔꯛꯈꯤ. ꯃꯃꯩꯊꯪꯗꯗꯤ ꯑꯉꯥꯡꯗꯨ ꯋꯥꯃꯟꯕꯅ ꯂꯩꯃꯥꯏꯗ ꯇꯨꯊꯔꯛꯂꯝꯃꯤ. ꯃꯁꯤꯕꯨ ꯃꯤꯅꯥꯏ ꯑꯣꯏꯅ ꯂꯧꯁꯤꯟꯈ꯭ꯔꯦ. ꯃꯧꯄꯥ ꯅꯨꯄꯥꯗꯤ ꯆꯅꯐꯝ ꯂꯩꯔꯣꯏ ꯍꯥꯏꯗꯨꯅ ꯌꯨꯝꯕꯨꯁꯤꯡꯅ ꯏꯟꯊꯣꯛꯄꯤꯔꯛꯈꯤ. ꯀꯥꯏꯅꯔꯝꯗꯥꯏ ꯃꯇꯝꯗ ꯑꯉꯥꯡ ꯑꯅꯤꯗꯨ ꯀꯣꯟꯅꯔꯒ ꯀꯞꯃꯤꯟꯅꯩ. ꯃꯈꯣꯏꯒꯤ ꯑꯋꯥꯕꯗꯨ ꯎꯕꯗ ꯌꯨꯝꯕꯨ ꯅꯨꯄꯥꯗꯨꯒꯤ ꯊꯃꯣꯏꯗꯨ ꯈꯔ ꯄꯦꯊꯔꯛꯇꯨꯅ ꯅꯨꯄꯤ ꯃꯆꯥꯗꯨꯅ ꯍꯥꯏꯕ ꯋꯥꯐꯝ ꯑꯃꯈꯛ ꯃꯍꯥꯛꯅ ꯌꯥꯕꯤꯔꯝꯃꯤ. ꯃꯗꯨꯗꯤ ꯃꯈꯣꯏ ꯑꯅꯤ ꯃꯔꯛꯇ ꯎꯅꯕꯗꯤ ꯌꯥꯍꯟꯕꯤꯌꯨ ꯍꯥꯏꯕꯁꯤꯅꯤ. ꯃꯁꯤꯒꯤ ꯄꯥꯎꯇꯥꯛ ꯃꯇꯨꯡ ꯏꯟꯅ ꯅꯨꯄꯥ ꯃꯆꯥꯗꯨ ꯊꯥꯞꯅ ꯈꯛ ꯆꯠꯊꯣꯛꯂꯝꯗꯦ. ꯃꯥ ꯑꯍꯤꯡ ꯌꯦꯅꯈꯥꯗ ꯅꯠꯇ꯭ꯔꯒꯅ ꯁꯪꯒꯣꯟꯗ ꯌꯥꯔꯛꯏ. ꯌꯨꯝꯕꯨꯅ ꯆꯥꯅꯕ ꯇꯝꯂꯛꯄ ꯆꯥꯛ ꯁꯔꯨꯛꯇꯒꯤ ꯇꯪꯈꯥꯏ ꯑꯃꯃꯝ ꯈꯥꯛꯂꯒ ꯂꯥꯅ ꯐꯖꯅ ꯌꯣꯝꯂꯒ ꯃꯁꯤꯅ ꯎꯀꯥꯗ ꯌꯦꯞꯇꯨꯅ ꯊꯝꯃꯤ. ꯃꯗꯨ ꯆꯥꯔꯒ ꯃꯧꯄꯥꯗꯨ ꯍꯤꯡꯅꯅꯕ ꯍꯣꯠꯅꯩ. ꯃꯇꯝ ꯈꯔꯒꯤ ꯃꯇꯨꯡꯗꯗꯤ ꯃꯥꯒꯤ ꯂꯩꯐꯝꯗꯨ ꯎꯀ꯭ꯔꯣꯡ ꯑꯃꯗ ꯑꯣꯏꯈꯤ. ꯆꯍꯤ ꯑꯃ ꯋꯥꯅ ꯍꯧꯈ꯭ꯔꯕ ꯃꯇꯨꯡꯗ ꯅꯨꯄꯥ ꯃꯆꯥꯗꯨ ꯃꯁꯤꯗꯒꯤ ꯂꯥꯞꯊꯣꯛꯈ꯭ꯔꯦ. ꯃꯍꯥꯛ ꯎꯃꯪ ꯋꯥꯃꯪꯗ ꯆꯠꯇꯨꯅ ꯍꯩꯕꯣꯡ ꯀꯥꯡꯒ꯭ꯔꯧ ꯎꯍꯩ ꯋꯥꯍꯩ ꯊꯤꯔꯒ ꯍꯤꯡꯅꯕ ꯍꯣꯠꯅꯈꯤ. ꯃꯁꯤꯗꯤ ꯃꯧꯄꯥꯒꯤ ꯈꯟꯕꯗ ꯀꯞꯇꯨꯅꯇ ꯂꯦꯜꯂꯝꯃꯤ. ꯃꯇꯝ ꯁꯥꯡꯅ ꯃꯆꯤꯟ ꯃꯧꯄꯥ ꯎꯅꯈꯤꯗ꯭ꯔꯦ. ꯍꯧꯖꯤꯛꯇꯤ ꯃꯁꯤꯗꯨ ꯂꯩꯁꯥꯕꯤ ꯐꯥꯔꯛꯈ꯭ꯔꯕꯅꯤ. ꯅꯣꯡꯃꯗꯤ ꯃꯅꯥꯏ ꯑꯅꯤꯒ ꯂꯣꯏꯅꯅ ꯐꯖꯔꯕ ꯁꯒꯣꯜ ꯒꯥꯔꯤ ꯇꯣꯡꯗꯨꯅ ꯄꯥꯈꯪ ꯃꯆꯥ ꯑꯃꯅ ꯃꯤꯅꯥꯏ ꯂꯩꯁꯥꯕꯤꯒꯤ ꯌꯨꯝꯗ ꯂꯥꯛꯂꯝꯃꯤ. ꯇꯨꯔꯦꯜꯗꯒꯤ ꯏꯁꯤꯡ ꯁꯣꯛꯂꯨꯔꯒ ꯀꯥꯔꯛꯄꯤ ꯂꯩꯁꯥꯕꯤꯗꯨ ꯎꯕ ꯃꯇꯝꯗ ꯄꯥꯈꯪ ꯃꯆꯥꯗꯨ ꯀꯞꯂꯝꯃꯤ. ꯉꯥꯏꯍꯥꯛ ꯉꯛꯆꯥꯅꯔꯨꯔꯕꯁꯨ ꯂꯩꯁꯥꯕꯤꯅ ꯃꯧꯄꯥ ꯅꯨꯄꯥꯒꯤ ꯃꯁꯛ ꯊꯨꯅ ꯈꯪꯈꯤ. ꯃꯥꯁꯨ ꯀꯞꯂꯛꯈꯤ. ꯃꯧꯄꯥ ꯅꯨꯄꯥꯅ ꯍꯥꯏꯔꯝꯃꯤ, ꯅꯨꯡꯁꯤꯔꯕꯤ ꯏꯆꯦ, ꯍꯧꯖꯤꯛꯇꯤ ꯑꯩꯅ ꯅꯪꯕꯨ ꯂꯧꯕ ꯂꯥꯛꯂꯕꯅꯤ. ꯑꯩꯈꯣꯏꯒꯤ ꯌꯨꯝꯗ ꯅꯨꯡꯉꯥꯏꯅ ꯂꯩꯔꯨꯔꯁꯤ. ꯌꯨꯝꯕꯨꯗ ꯃꯧꯄꯥ ꯅꯨꯄꯥꯅ ꯁꯅꯥ ꯃꯁꯦꯠ 5 ꯄꯤꯔꯕ ꯃꯇꯨꯡ ꯃꯤꯅꯥꯏ ꯀꯣꯛꯍꯜꯂꯕ ꯃꯇꯨꯡꯗ ꯃꯁꯤꯕꯨ ꯁꯒꯣꯜ ꯒꯥꯔꯤꯗ ꯄꯨꯔꯛꯂꯝꯃꯤ. ꯃꯧꯄꯥꯒꯤ ꯌꯨꯝ ꯌꯧꯔꯛꯄ ꯃꯇꯝꯗꯗꯤ ꯂꯩꯁꯥꯕꯤꯗꯨ ꯃꯪ ꯑꯣꯏꯅ ꯈꯜꯂꯝꯃꯤ. ꯀꯣꯅꯨꯡꯒ ꯆꯞ ꯃꯥꯟꯅꯈ꯭ꯔꯦ. ꯑꯆꯧꯕ ꯆꯦꯛꯄꯜꯅ ꯀꯣꯏꯁꯤꯟꯕ ꯐꯨꯔꯥ ꯗꯂꯥꯟꯁꯤꯡ ꯑꯗꯨ ꯁꯅꯥꯅ ꯃꯌꯨꯡ ꯀꯥꯕ ꯂꯨꯄꯥꯅ ꯃꯐꯦꯟ ꯑꯣꯏꯕꯒꯨꯝ ꯏꯪꯒ꯭ꯔꯤ ꯁꯤꯠꯅ ꯅꯥꯜꯂꯝꯃꯤ. ꯊꯣꯉꯥꯛꯄ ꯑꯅꯤꯅ ꯂꯦꯞꯂꯤꯕ ꯊꯣꯡꯒꯥꯟꯗ ꯑꯆꯧꯕ ꯁꯥꯃꯨ ꯑꯅꯤꯅ ꯃꯥꯌꯣꯛꯅꯅ ꯌꯥꯊꯤꯟꯅꯔꯤ. ꯃꯁꯤꯅ ꯍꯪꯂꯝꯃꯤ, ꯏꯕꯨꯡꯉꯣ, ꯀꯔꯤꯅꯣ ꯇꯧꯔꯝꯂꯤꯕꯁꯤꯕꯣ? ꯑꯩꯗꯤ ꯃꯪꯒꯨꯝꯅ ꯈꯜꯂꯦꯅꯦ. ꯃꯧꯄꯥꯅ ꯈꯨꯝꯃꯤ, ꯏꯆꯦ, ꯉꯛꯄꯤꯒꯅꯨ. ꯏꯁꯣꯔꯅ ꯑꯩꯕꯨ ꯊꯧꯖꯥꯟꯕꯤꯕꯒꯤ ꯋꯥꯔꯤꯗꯣ ꯑꯩ ꯇꯝꯖꯒꯦ. ꯑꯁꯨꯝꯅ ꯋꯥꯔꯤ ꯂꯤꯔꯝꯃꯤ. ꯅꯣꯡꯃ ꯆꯤꯡꯈꯣꯡ ꯎꯃꯪ ꯑꯃꯗ ꯅꯨꯄꯥ ꯃꯆꯥꯗꯨ ꯎꯍꯩ ꯊꯤꯔꯝꯃꯤ. ꯃꯍꯥꯛꯅ ꯎꯍꯩ ꯊꯤꯔꯤꯕꯗꯨ ꯌꯣꯡꯁꯤꯡꯒꯤ ꯁꯥꯟꯅꯐꯝ ꯑꯣꯏꯔꯝꯕꯅ ꯎꯍꯩ ꯑꯃꯠꯇꯁꯨ ꯐꯪꯕ ꯉꯝꯗꯕꯗꯒꯤ ꯃꯍꯥꯛ ꯑꯁꯨꯝ ꯆꯠꯈꯤ. ꯋꯥꯃꯟꯗꯨꯅ ꯃꯍꯥꯛ ꯆꯤꯡꯒꯤ ꯂꯩꯔꯥꯏ ꯑꯃꯗ ꯉꯥꯔꯒ ꯐꯝꯂꯝꯃꯤ. ꯑꯅꯛꯄꯗ ꯃꯥꯅ ꯃꯈꯨꯜ ꯑꯃꯈꯛ ꯎꯔꯝꯃꯤ. ꯆꯪꯁꯤꯟꯗꯨꯅ ꯌꯦꯡꯉꯤ. ꯃꯅꯨꯡꯗꯨ ꯌꯥꯝꯅ ꯂꯥꯎꯏ, ꯏꯍꯥꯡ ꯍꯥꯡꯉꯤ, ꯁꯨꯔꯨꯡ ꯃꯥꯜꯂꯤ. ꯃꯅꯨꯡꯗ ꯀꯔꯤ ꯀꯔꯤꯅꯣ ꯑꯔꯪꯕ ꯄꯣꯠ ꯈꯔꯁꯨ ꯂꯩꯕ ꯎꯔꯝꯃꯤ. ꯆꯩ ꯑꯃ ꯄꯥꯏꯔꯒ ꯃꯈꯨꯜ ꯑꯍꯣꯕꯗꯨ ꯂꯥꯎꯅ ꯍꯣꯒꯥꯏꯈꯤ. ꯑꯗꯨꯒ ꯃꯥ ꯑꯀꯤꯕ ꯄꯨꯝꯅꯃꯛ ꯊꯥꯗꯣꯛꯇꯨꯅ ꯃꯅꯨꯡꯗ ꯆꯪꯈꯤ. ꯃꯐꯝꯗꯨ ꯃꯇꯝ ꯑꯃꯗꯗꯤ ꯂꯝꯍꯨꯏꯁꯤꯡꯒꯤ ꯃꯌꯨꯝ ꯑꯣꯏꯔꯝꯕ ꯖꯥꯠꯅꯤ. ꯃꯅꯨꯡꯗ ꯃꯈꯜ ꯃꯊꯦꯜꯒꯤ ꯄꯣꯠꯆꯩ ꯀꯌꯥ ꯃꯔꯨꯝ ꯂꯩꯔꯝꯃꯤ. ꯃꯗꯨꯒꯤ ꯃꯔꯛꯇ ꯃꯅꯤ ꯃꯨꯛꯇꯥꯒꯤ ꯈꯥꯎ ꯑꯃꯒ ꯁꯅꯥꯒꯤ ꯈꯥꯎ ꯑꯃꯒ ꯂꯩꯔꯝꯂꯦ. ꯃꯗꯨꯒꯤ ꯃꯄꯥꯟꯗꯒꯤ ꯃꯍꯥꯛ ꯅꯤꯡꯊꯧꯒ ꯃꯥꯟꯅꯅ ꯏꯅꯥꯛ ꯈꯨꯟꯕ ꯃꯤ ꯑꯣꯏꯔꯛꯈꯤꯕꯅꯤ. ꯋꯥꯔꯤꯁꯤ ꯇꯥꯕꯗꯒꯤ ꯃꯁꯤꯒꯤ ꯑꯉꯛꯄ ꯑꯃꯁꯨꯡ ꯆꯤꯡꯅꯕ ꯀꯣꯛꯈꯤ. ꯑꯍꯥꯎ ꯑꯊꯨꯝ ꯆꯥꯗꯨꯅ ꯃꯤꯅꯥꯏꯁꯤꯡꯅ ꯁꯦꯕꯥ ꯇꯧꯗꯨꯅ ꯐꯖꯕ ꯐꯤꯔꯣꯜ ꯑꯃꯁꯨꯡ ꯁꯅꯥ ꯂꯨꯄꯥꯅ ꯂꯩꯇꯦꯡꯂꯕ ꯃꯇꯝꯗꯗꯤ ꯃꯁꯤꯗꯨ ꯍꯥꯏꯅꯤꯡꯉꯥꯏ ꯂꯩꯇꯅ ꯐꯖꯕꯤ ꯍꯥꯏꯕꯗꯨ ꯑꯣꯏꯔꯦ. ꯃꯍꯥꯛꯀꯤ ꯐꯖꯕꯒꯤ ꯋꯥꯔꯤꯁꯤꯡꯅ ꯂꯩꯕꯥꯛ ꯁꯤꯟꯕ ꯊꯨꯡꯅ ꯁꯟꯗꯣꯛꯈ꯭ꯔꯦ. ꯃꯃꯩꯊꯪꯗꯗꯤ ꯅꯤꯡꯊꯧꯅ ꯃꯆꯥꯅꯨꯄꯥ ꯌꯨꯕꯔꯥꯖꯀꯤꯗꯃꯛ ꯃꯃꯧ ꯑꯣꯏꯅꯅꯕ ꯍꯥꯏꯖꯔꯛꯈꯤ. ꯋꯥꯔꯣꯏꯄꯣꯠ ꯄꯨꯔꯛꯄ ꯅꯨꯃꯤꯠꯇ ꯃꯧꯄꯥ ꯅꯨꯄꯥ ꯑꯗꯨꯅ ꯅꯛꯅ ꯇꯥꯕ ꯈꯨꯜ ꯃꯤꯌꯥꯝ ꯄꯨꯝꯅꯃꯛ ꯕꯥꯔꯇꯣꯟ ꯇꯧꯗꯨꯅ ꯎꯁꯣꯞ ꯆꯥꯛꯂꯦꯟ ꯑꯃꯈꯛ ꯈꯥꯡꯂꯝꯃꯤ. ꯍꯥꯎꯔꯕ ꯃꯊꯦꯜ ꯂꯨꯀꯣꯏ ꯀꯌꯥꯒꯤ ꯃꯊꯛꯇ ꯗꯈꯤꯅꯥꯗꯤ ꯃꯁꯥ ꯃꯁꯥꯅ ꯆꯥꯅꯔꯤꯕ ꯄꯨꯈꯝ ꯇꯦꯡꯀꯣꯠꯁꯤꯡ ꯑꯃꯗꯤ ꯊꯛꯅꯅꯕ ꯏꯁꯤꯡ ꯈꯨꯖꯥꯏꯁꯤꯡ ꯀꯠꯈꯤ. ꯄꯦꯜꯂꯕ ꯃꯤꯌꯥꯝꯅ ꯌꯥꯏꯐ-ꯃꯪꯒꯣꯜ ꯄꯤꯅꯔꯝꯂꯒ ꯍꯟꯅꯅꯕ ꯊꯧꯔꯥꯡ ꯇꯧꯅꯈ꯭ꯔꯦ. ꯑꯇꯤꯊꯤ ꯃꯌꯥꯝꯕꯨ ꯊꯣꯡꯒꯥꯜ ꯐꯥꯎꯕ ꯊꯤꯟꯗꯣꯛꯂꯨꯕ ꯃꯇꯝꯗꯗꯤ ꯃꯆꯤꯟ ꯃꯧꯄꯥꯅ ꯂꯝꯖꯥꯎ ꯋꯥꯡꯃꯒꯤ ꯂꯝꯄꯥꯛꯇ ꯎꯁꯣꯞꯀꯤ ꯂꯨꯈꯥꯛ ꯍꯨꯟꯗꯣꯛꯐꯝꯗ ꯆꯥꯔꯦꯝ ꯆꯒꯨꯝ ꯈꯨꯟꯗꯨꯅ ꯆꯥꯔꯤꯕ ꯅꯨꯄꯥ ꯑꯃꯒ ꯅꯨꯄꯤ ꯑꯃꯒ ꯎꯔꯝꯃꯤ.
Makhoi anidu hui singka sagum munarami. Makhoi gi mataudu ubaduda maupa nupana asengba sakluk pinanaba kauge tauba matamda masina khamki. Ibungo kaurugano nangna makhoi gi masak kaukhrabasu aidi khangi. Masina minai sing thaduna lukha khullaga chariba nupa amadi nupi animak mafamduta amuk laktanaba tanthok hanki. Makhoi anidu tongan balambida thamna adumak chanakhre. Atanba singki sakthung lairabani makhoi di chakhotpagi khurongni masabo miraiba asauba papni papi singki sakthung asibani. Haujik amuk taminarasi Manipuri Phunga Wari Lalaibi Urembi. Miga laiga samnaringai matamda amanba singlau amagi manak nakna narak mongsong amada Urembigi imung amakhak mahum saduna lay. Makhoi gi marakta sangbana ba masugi angang amakhak yaurammi. Mahosana Urembi singdi nganglainabani. Mayamdagi khara topidugi maming sangbana bi tholammi. Makhoi na singlau pamlau nakna lairubagi maramdi laurok matamda kelhauba tahauba phau seng mum chujak chanan amasung hawai maru sing wadana phangbaga loinana makhoi gi yamna su pamjaba chinjak ni. Awaba thautok amada sangbana bi gi mapa mama masin manau pumnamak taibang migi langda thukre. Matamduda mahak pungkak saurakpada ngairi laibak TBC kanagi sumateng yaudana naitom hingnaba hotnajarakhi. Mathanta mahum sajai mathanta masinjak thijai akanba nonglei nungsit lakpa matamda akiba langwai chalakpa matamda mipaibana kapchakhi. Haujikti sangbana bi saurakle kangthong phare mayum panbagi matam oirakle sakhen bi sanan bi maram okpi mabu koiba themba pakhang kaya marum laknaramme. Mayamdudagi leithoknaba mana kanna hotnajai mahak mayum paninglamde naitom punsi lenke khalamme. Maramdi Urembi singki lamket lamhaiba tukachaba sajatbu mana khak pamlamde sukyamak yaningkhide atopo seksingna makhoibu oktabini haina izat tawbidabada mahak yamna khangamdana waramme. Sengna hairabada Urembi amom singasi lamhenbi ngaktani makhoi nungaiba pami minungsi sende marum kokpa loiraga yumban minaraklaba mawabu hunduklamgani marum konbagi amasung masayokpagi thabak mawada insilamlaga maadi koina chatuna apamba mawa ama thirugadawribani. Masa singtu sauraktuna mapagi matung induna saktaba hairamlagani haiba matam aduda magi anauba mawadu puraga lakani. Ahanba amadi akonba mawa anidu pangal thauna sangingna hangani kauna hangani lakna hangani. Maduda maithiraba mawa adu punsi chupagi oina tanthokigani. Asigomba lonchat asi sangbana bina pamjade tasengna tukachakhi. Usada tongduna wahai sabagi hainabi leitaba sagai jata poklabi sangbana bi malem laimaibu khujin khuyana hotuna masinjak thijai maral tanjakhi. Mahak pothaduna khak leithoklamde ayuk nungthil nomba lepte suba nomba kanjabadagi mahak inak khulle. Sahi ani thangnana kum kangbadagi di wahai pankhide mahi marong lokna khite. Malem ki jiba pumnamak wabana kokta khut hapnakhi. Isinggi jiba singnatana ataidi sadabana tora tuna sikhi. Taibang mi sa san usek waya pumnamak chinjak thiba kochen chanarami. Matamasida tampak ongbi kebanan bada masak matau phajabada napal kajabi khwaina tunanbi haina kaungnabi uren konthogi imungsu chara helakpa kuire. Masa singna aram khaurangba khangbada phrang songbaduda mama oibina karamna yenglaga leiba ngamni ngampham thokte. Khujin khuya motabi urumgi hawai maton gumbiduna makhwang khwangset laksinduna seng hawai maru khajiktang orabasu pufam thiba chelaklamme. Mayamna hainarakpadagi ma sangbana bigi leifam awang singdonda yamna wana pairakhi. Tunanbina sangbana bi unarabada yamna thot nauna hairamme. Ita ai ikaiba hunduktuna lakcharibani. Isa singdo chara helakpa kuire. Aingonda phau natragana seng natragana mum khajiktang pinabiyo. Nongmaido mathoiga loinana singjage. Sangbana bina khummi ita naitom hingjaribi lairabi ainabu kari thangba ngamni. Aisu hate talaga chajaribani. Mingonda puthuknaba lemna pana lajade do. Ita adumna takpigano. Nakhoi aikhoi sagaini. Umang wamang sing pata koi paiduna wahai gi sinjak thiba satnade do. Aikhoi di malem laimaidagi narak singlaktagi aphangba kharana hingjaba kanglop maselni.
ꯑꯩꯈꯣꯏ ꯅꯨꯡꯁꯤꯅꯐꯝ ꯊꯣꯛꯇ꯭ꯔꯣ? ꯁꯪꯕꯥꯅꯕꯤꯅ ꯈꯨꯝꯃꯤ, ꯏꯇꯥ, ꯄꯤꯅꯤꯡꯉꯥꯏ ꯂꯩꯇꯕꯅ ꯀꯔꯤꯗꯤ ꯎꯄꯥꯏ ꯂꯩꯕꯒꯦ? ꯑꯣ, ꯏꯇꯥ, ꯑꯃꯨꯛꯇꯗꯤ ꯈꯟꯕꯤꯌꯨ, ꯏꯆꯥꯁꯤꯡꯗꯨ ꯁꯤꯔꯒꯅꯤ. ꯑꯩ ꯆꯤꯟꯖꯥꯛ ꯈꯔ ꯄꯨꯗꯅꯗꯤ ꯆꯠꯄ ꯉꯝꯂꯔꯣꯏ. ꯇꯨꯅꯥꯟꯕꯤ ꯑꯁꯨꯝ ꯇꯛꯇꯨꯅ ꯂꯩꯔꯦ. ꯈ꯭ꯋꯥꯏꯒꯤ ꯆꯠꯅꯕꯤꯗ ꯃꯊꯣꯏꯁꯤ ꯃꯍꯨꯠꯀꯤ ꯇꯪꯈꯥꯏ ꯄꯤꯅꯩ. ꯑꯗꯨꯕꯨ ꯃꯥꯗꯤ ꯃꯔꯨꯅ ꯃꯔꯨ ꯄꯣꯛꯀꯅꯤ ꯍꯥꯏꯅ ꯋꯥꯁꯛꯂꯝꯃꯤ. ꯃꯥꯒꯤ ꯃꯇꯧꯗꯨꯗ ꯁꯪꯕꯥꯅꯕꯤ ꯌꯦꯡꯕ ꯉꯝꯁꯤꯜꯂꯛꯇ꯭ꯔꯦ. ꯆꯦꯠꯅ ꯊꯝꯖꯕ ꯁꯦꯜ ꯈꯔ ꯂꯧꯊꯣꯛꯂꯨꯔꯒ ꯇꯨꯅꯥꯟꯕꯤꯗ ꯍꯥꯏꯔꯝꯃꯤ, ꯏꯇꯥ, ꯑꯩꯗꯤ ꯏꯀꯣꯛ ꯏꯔꯨ ꯄꯥꯟꯗꯕꯤ, ꯑꯣꯌꯦꯠ ꯄꯨꯟꯅ ꯌꯨꯝꯕꯥꯟꯗꯕꯤ, ꯅꯥꯏꯇꯣꯝ ꯍꯤꯡꯖꯕꯤ ꯇꯣꯜꯂꯕꯤꯅꯤꯗꯣ. ꯃꯌꯥꯝꯅ ꯅꯨꯡꯁꯤꯕꯤꯗꯨꯅ ꯁꯦꯟꯗꯣꯏ ꯈꯔ ꯈꯔ ꯄꯤꯕꯤꯔꯛꯄꯗꯨꯅ ꯍꯤꯡꯖꯒꯗꯧꯔꯤꯕꯅꯤ. ꯁꯣꯏꯕꯤꯕꯗꯤ ꯌꯥꯗ꯭ꯔꯦꯀꯣ ꯏꯇꯥ. ꯁꯦ, ꯄꯥ 50ꯅꯤ. ꯑꯗꯣ ꯅꯣꯡꯃꯩꯗꯤ ꯃꯊꯣꯏꯒ ꯂꯣꯏꯅꯅ ꯁꯤꯡꯕꯤꯌꯨ. ꯃꯁꯤꯅ ꯇꯝꯒꯤ ꯏꯅꯥꯛ ꯈꯨꯟꯕ ꯄꯨꯀꯩ ꯆꯣꯟꯅ ꯂꯩꯕꯁꯤꯡꯗꯨꯗꯒꯤ ꯋꯥꯟꯕꯤꯔꯨꯔꯣ. ꯁꯪꯕꯥꯅꯕꯤꯒꯤ ꯋꯥ ꯇꯥꯕꯗ ꯇꯨꯅꯥꯟꯕꯤ ꯌꯥꯝꯅ ꯍꯔꯥꯎꯔꯝꯃꯤ. ꯊꯧꯖꯥꯟ ꯎꯠꯂꯝꯂꯕ ꯃꯇꯨꯡꯗ ꯄꯥ 50 ꯄꯨꯔꯒ ꯃꯍꯥꯛ ꯇꯝꯄꯥꯛ ꯃꯥꯏꯀꯩ ꯄꯥꯡꯂꯛꯈꯤ. ꯑꯣꯜꯂꯛꯄ ꯃꯊꯪ ꯆꯍꯤꯗ ꯁꯪꯕꯥꯅꯕꯤꯗꯨ ꯃꯇꯥ ꯇꯨꯅꯥꯟꯕꯤꯅ ꯁꯦꯜ ꯁꯤꯡꯕ ꯂꯥꯛꯄ ꯈꯧꯔꯥꯡꯅ ꯉꯥꯏꯔꯝꯃꯤ. ꯑꯗꯨꯕꯨ ꯂꯥꯛꯈꯤꯗ꯭ꯔꯦ. ꯃꯊꯪ ꯆꯍꯤꯗꯁꯨ ꯌꯦꯡꯉꯤ, ꯃꯔꯥꯛꯈꯤꯗ꯭ꯔꯦ. ꯑꯁꯨꯝ ꯍꯧꯈꯤꯕꯅ ꯆꯍꯤ 8 ꯁꯨꯖꯤꯜꯂꯛꯂꯦ. ꯇꯨꯅꯥꯟꯕꯤ ꯁꯦꯜ ꯁꯤꯡꯂꯗ꯭ꯔꯦ. ꯁꯪꯕꯥꯅꯕꯤ ꯁꯥꯎꯅꯤꯡꯕꯅ ꯂꯨꯇꯣꯟ ꯊꯨꯝꯈ꯭ꯔꯦ. ꯁꯪꯕꯥꯅꯕꯤ ꯅꯣꯡꯃꯗꯤ ꯑꯋꯥꯡ ꯆꯤꯡꯂꯣꯟ ꯀꯌꯥ ꯃꯔꯨꯝ ꯂꯥꯟꯗꯨꯅ ꯇꯝꯄꯥꯛ ꯂꯝꯗꯝ ꯇꯝꯂꯛꯂꯦ. ꯃꯥ ꯇꯨꯅꯥꯟꯕꯤꯒꯤ ꯌꯨꯝ ꯊꯤꯔꯛꯂꯝꯃꯤ. ꯁꯅꯩꯕꯤꯒꯤ ꯑꯆꯧꯕ ꯋꯥꯄꯜ ꯑꯃꯒꯤ ꯃꯔꯛꯇ ꯇꯨꯅꯥꯟꯕꯤꯒꯤ ꯑꯆꯧꯕ ꯏꯃꯨꯡ ꯂꯩꯔꯝꯂꯦ. ꯁꯪꯕꯥꯅꯕꯤ ꯍꯪꯒꯣꯏꯅ ꯆꯪꯁꯤꯜꯂꯤ. ꯑꯊꯥꯞꯄ ꯆꯤꯡꯅꯨꯡꯗꯒꯤ ꯂꯥꯛꯄꯤ ꯆꯥꯎꯈꯠꯇꯕꯤꯅꯤ, ꯑꯃꯣꯠꯄꯤꯅꯤ ꯍꯥꯏꯗꯨꯅ ꯎꯁꯤꯠꯇꯕꯗꯒꯤ ꯇꯨꯅꯥꯟꯕꯤꯅ ꯃꯉꯣꯟꯗ ꯐꯤꯗꯥ ꯄꯤꯕꯤꯔꯝꯗꯦ. ꯁꯪꯕꯥꯅꯕꯤ ꯁꯥꯎꯅꯤꯡꯕ ꯀꯌꯥ ꯐꯥꯊꯔꯒ ꯃꯥꯒꯤ ꯁꯦꯜ ꯁꯤꯡꯗꯣꯛꯄꯤꯔꯣ ꯍꯥꯏꯔꯝꯃꯤ. ꯍꯧꯖꯤꯛꯇꯤ ꯁꯦꯟꯗꯣꯏ ꯁꯦꯂꯦꯞ ꯄꯨꯟꯅ ꯌꯥꯝꯅ ꯄꯤꯛꯅ ꯄꯥꯔꯕꯗ ꯁꯦꯜ 8ꯒ ꯄꯥꯏ 900 ꯁꯨꯔꯕꯅꯤ ꯍꯥꯏꯅ ꯈꯪꯍꯜꯂꯝꯃꯤ. ꯃꯇꯝꯗꯨꯗ ꯇꯨꯅꯥꯟꯕꯤꯅ ꯍꯥꯏꯔꯛꯈꯤ, ꯀꯔꯤꯅꯣ ꯏꯇꯥ, ꯑꯗꯨꯛ ꯌꯥꯝꯕ ꯁꯦꯜꯗꯨꯕꯨ ꯈꯨꯗꯛꯇ ꯁꯤꯡꯕ ꯀꯅꯥꯅ ꯉꯝꯗꯧꯔꯤꯕꯅꯣ? ꯃꯊꯪ ꯊꯥꯗ ꯂꯥꯛꯎ, ꯊꯧꯔꯥꯡ ꯇꯧꯔꯝꯒꯦ. ꯁꯪꯕꯥꯅꯕꯤ ꯀꯞꯅꯤꯡꯕ ꯈꯪꯂꯝꯃꯤ. ꯐꯔꯦ ꯑꯗꯨꯗꯤ ꯏꯇꯥ, ꯁꯣꯏꯕꯤꯒꯅꯨꯀꯣ. ꯃꯊꯪ ꯊꯥꯗ ꯁꯪꯕꯥꯅꯕꯤ ꯋꯥꯅ ꯂꯥꯛꯈꯤ. ꯇꯨꯅꯥꯟꯕꯤꯅ ꯊꯥ ꯑꯃꯒ ꯌꯩꯊꯣꯛꯂꯒ ꯃꯇꯝ ꯊꯥꯏ ꯊꯦꯝꯂꯒ ꯊꯥꯗꯣꯔꯛꯈꯤ. ꯑꯁꯨꯝꯅ ꯊꯥ 6 ꯃꯇꯝ ꯊꯥꯗꯨꯅ ꯌꯩꯊꯣꯔꯛꯄꯗꯒꯤꯗꯤ ꯁꯪꯕꯥꯅꯕꯤ ꯈꯥꯡꯕ ꯉꯝꯗꯅ ꯁꯥꯎꯅꯤꯡꯂꯛꯂꯦ. ꯁꯛꯍꯦꯟꯕꯤ ꯂꯤꯟꯗꯥꯎꯕꯤ, ꯄꯦꯠꯅ ꯆꯦꯡ ꯆꯪꯕꯤ ꯍꯥꯏꯅ ꯊꯤꯅ ꯆꯩꯕ ꯍꯧꯔꯛꯈꯤ. ꯃꯗꯨꯗ ꯇꯨꯅꯥꯟꯕꯤ ꯃꯃꯥꯏ ꯉꯥꯡꯕꯤꯗꯦ, ꯀꯔꯦꯝꯅꯕꯒꯨꯝ ꯅꯣꯛꯂꯝꯃꯤ. ꯁꯪꯕꯥꯅꯕꯤꯅ ꯍꯥꯏꯔꯝꯃꯤ, ꯏꯇꯥ, ꯆꯥꯎꯈꯠꯄ ꯍꯧꯅ ꯂꯣꯟꯆꯠ ꯈꯪꯕꯁꯨ ꯈꯔ ꯇꯝꯁꯤ. ꯇꯨꯅꯥꯟꯕꯤꯅ ꯈꯨꯝꯃꯤ, ꯑꯩꯈꯣꯏ ꯁ꯭ꯋꯥꯏꯗꯗꯤ ꯑꯔꯩꯕꯅ ꯂꯩꯇꯕꯁꯤꯡꯗ ꯂꯟ ꯊꯨꯝ ꯊꯪꯅꯩ, ꯇꯦꯡꯕꯥꯡꯅꯩꯌꯦ. ꯊꯪꯕꯨ ꯊꯪꯈ꯭ꯔꯕꯗꯤ ꯊꯧꯕꯁꯦ ꯆꯠꯅꯗꯦ, ꯏꯀꯥꯏꯅꯔꯤꯕꯅꯤ. ꯏꯇꯥꯗꯤ ꯏꯀꯥꯏꯖꯗꯕꯔ ꯀꯔꯤꯅꯣ? ꯁꯤꯡꯗꯕ ꯌꯥꯔꯣꯏ ꯀꯥꯏꯗꯅ ꯍꯥꯏꯔꯤꯕꯁꯤꯕꯣ? ꯃꯁꯤꯗꯤ ꯄꯨꯛꯆꯦꯜ ꯌꯥꯝꯅ ꯄꯤꯛꯄꯒꯤ ꯋꯥꯅꯤꯗ. ꯑꯩꯈꯣꯏꯁꯨ ꯃꯤꯒꯤ ꯃꯔꯜꯗꯣ ꯇꯣꯅꯤꯡꯗꯦꯅꯦ, ꯁꯤꯟꯗꯣꯛꯅꯤꯡꯂꯤꯕꯅꯤ, ꯉꯝꯗꯕꯒꯤ ꯇꯧꯕꯅꯤ. ꯃꯇꯝ ꯈꯔꯗꯤ ꯉꯥꯏꯕꯤꯈꯣ ꯀꯩꯗꯧꯒꯦ? ꯁꯪꯕꯥꯅꯕꯤ ꯑꯁꯥꯎꯕ ꯐꯥꯊꯕ ꯉꯝꯂꯛꯇ꯭ꯔꯦ, ꯍꯥꯏꯔꯛꯈꯤ, ꯏꯇꯥ, ꯁꯦꯜꯗꯣ ꯁꯤꯡꯂꯣꯏꯗꯕ ꯂꯩꯔꯒꯗꯤ ꯁꯤꯡꯂꯔꯣꯏ ꯍꯥꯏꯗꯅ ꯍꯦꯛꯇꯃꯛ ꯍꯥꯏꯔꯣ. ꯀꯔꯤꯅꯣꯅꯦ ꯏꯇꯥ, ꯑꯗꯨꯛ ꯌꯥꯝꯅ ꯎꯁꯤꯠꯄꯤꯗ꯭ꯔꯤꯕꯁꯤꯕꯣ? ꯑꯗꯨ ꯌꯧꯔꯕꯗꯤ ꯏꯇꯥꯅ ꯑꯔꯥꯟꯕ ꯇꯥꯔꯛꯀꯅꯤꯀꯣ. ꯀꯔꯤ ꯍꯥꯏꯕ? ꯆꯤꯟꯊꯤꯕꯤ, ꯏꯀꯥꯏꯒꯦꯗꯤ ꯍꯥꯏꯗꯦꯗꯅ. ꯑꯗꯨ ꯌꯧꯔꯕꯗꯤ ꯅꯪꯒꯤ ꯁꯦꯜꯗꯣ ꯇꯣꯟꯗ꯭ꯔꯦ, ꯀꯣꯛꯅꯔꯦ. ꯀꯠꯅꯤꯡꯕ ꯃꯐꯝꯗ ꯀꯠꯂꯨꯔꯣ. ꯁꯪꯕꯥꯅꯕꯤꯅ ꯈꯨꯝꯃꯤ, ꯈꯪꯂꯦ ꯏꯕꯦꯝꯃ, ꯁꯥꯎꯁꯤꯟꯅꯔꯒ ꯁꯦꯜ ꯁꯤꯡꯗꯅꯕ ꯈꯠꯅꯕ ꯍꯧꯔꯤꯕꯅꯤ. ꯑꯣ, ꯑꯗꯨꯝꯅ ꯈꯜꯂꯕꯁꯨ ꯌꯥꯔꯦ. ꯁꯪꯕꯥꯅꯕꯤꯅ ꯍꯥꯏꯔꯝꯃꯤ. ꯐꯔꯦ, ꯑꯩꯒꯤ ꯁꯦꯜꯗꯣ ꯍꯥꯠꯂꯒ ꯅꯪ ꯅꯨꯡꯉꯥꯏꯔꯣ. ꯑꯩ ꯃꯨꯠꯀꯗꯕ ꯅꯠꯇꯦ. ꯑꯗꯨꯕꯨ ꯃꯥꯂꯦꯝ ꯇꯥꯏꯕꯪꯄꯥꯟ ꯄꯨꯝꯕ ꯅꯪꯕꯨꯗꯤ ꯈꯣꯡꯒꯣꯏꯅꯔꯝꯂꯒꯦ. ꯅꯪꯁꯦ ꯂꯟꯗꯣꯟꯕꯤ, ꯁꯦꯜꯍꯥꯠꯄꯤ, ꯀꯦꯕꯗ ꯍꯩꯕꯤ, ꯁꯨꯅꯤꯡꯗꯅ ꯑꯍꯥꯎꯕ ꯆꯥꯅꯤꯡꯕꯤ, ꯃꯤꯒꯤ ꯃꯔꯜꯅ ꯏꯅꯥꯛ ꯈꯨꯟꯕ ꯁꯥꯅꯤꯡꯕꯤꯅꯤ ꯍꯥꯏꯕꯗꯣ ꯁꯔꯥꯁꯟꯅ ꯄꯥꯎꯊꯣꯛꯂꯝꯂꯒꯦ. ꯁꯪꯕꯥꯅꯕꯤ ꯎꯔꯦꯝꯕꯤ ꯊꯃꯣꯏ ꯁꯣꯛꯅ ꯀꯞꯂꯒ ꯃꯌꯨꯝꯗ ꯍꯜꯂꯛꯈꯤ. ꯅꯨꯃꯤꯠ ꯑꯗꯨꯗꯒꯤ ꯍꯧꯅ ꯃꯥꯒꯤ ꯆꯤꯡꯗꯣꯟꯗꯒꯤ ꯇꯝꯄꯥꯛꯂꯣꯝꯗ ꯌꯦꯡꯂꯒ ꯇꯨꯀꯠꯆꯅ ꯍꯧꯅ ꯈꯣꯡꯂꯛꯂꯝꯃꯤ. ꯊꯨꯏ ꯁꯦꯜ 800, ꯊꯨꯏ ꯁꯦꯜ 800. ꯃꯗꯨ ꯇꯥꯕꯗ ꯇꯨꯅꯥꯟꯕꯤ ꯎꯔꯦꯟ ꯀꯣꯟꯊꯧꯅ ꯏꯀꯥꯏ ꯈꯥꯡꯗ ꯋꯥꯔꯛꯇꯒꯤ ꯆꯣꯡꯊꯣꯛꯇꯨꯅ ꯂꯥꯎꯔꯛꯈꯤ. ꯀꯣꯛ ꯀꯣꯛꯅꯈ꯭ꯔꯦ, ꯀꯣꯛ ꯀꯣꯛꯅꯈ꯭ꯔꯦ. ꯃꯇꯧ ꯑꯁꯨꯝꯅ ꯆꯦꯛꯁꯤꯟꯕꯁꯤꯡꯅ ꯃꯤꯄꯥꯟ ꯇꯥꯡꯗꯦ, ꯊꯧꯑꯣꯏꯗꯕꯁꯤꯡꯅ ꯅꯤꯔꯒ ꯆꯥꯏ. ꯃꯔꯨꯞ ꯈꯟꯕ ꯑꯔꯥꯏꯕ ꯅꯠꯇꯦ, ꯑꯄꯪꯕꯒꯤ ꯃꯔꯜ ꯑꯁꯤꯡꯕꯅ ꯆꯥꯏ.
ꯍꯧꯖꯤꯛ ꯑꯃꯨꯛ ꯇꯥꯃꯤꯟꯅꯔꯁꯤ ꯃꯅꯤꯄꯨꯔꯤ ꯐꯨꯡꯒꯥ ꯋꯥꯔꯤ ꯊꯧ ꯂꯩꯇꯅ ꯊꯧ ꯊꯤꯕ꯫ ꯊꯥꯏꯅ ꯃꯃꯥꯡꯉꯩꯗ ꯈꯨꯡꯒꯪ ꯑꯃꯗ ꯏꯔꯦꯟꯕ ꯀꯧꯕ ꯅꯨꯄꯥ ꯑꯃ ꯂꯩꯔꯝꯃꯤ꯫ ꯃꯍꯥꯛꯁꯤ ꯈꯨꯜꯁꯤꯒꯤ ꯃꯤ ꯈꯨꯗꯤꯡꯃꯛꯅ ꯁꯨꯕ ꯅꯣꯝꯕ ꯌꯥꯝꯅ ꯀꯟꯕ ꯃꯊꯧꯅꯥ ꯐꯕꯅꯤ ꯍꯥꯏꯅ ꯅꯨꯡꯁꯤꯕꯤꯔꯝꯃꯤ꯫ ꯃꯍꯥꯛꯀꯤ ꯃꯆꯥꯅꯨꯄꯥ ꯈꯣꯏꯔꯦꯝꯕ ꯀꯧꯕ ꯑꯃ ꯑꯍꯥꯟꯕ ꯑꯣꯏꯅ ꯐꯪꯖꯕꯗ ꯃꯃꯥꯗꯨ ꯂꯩꯈꯤꯗ꯭ꯔꯦ꯫ ꯃꯆꯥꯅꯨꯄꯥꯗꯨ ꯃꯇꯣꯝꯇ ꯄꯣꯛꯄꯅꯤ, ꯃꯃꯥ ꯅꯧꯅ ꯀꯥꯏꯅꯈꯤꯕꯅꯤ, ꯃꯃꯥ ꯃꯁꯛ ꯈꯪꯍꯧꯗ꯭ꯔꯕꯅꯤ ꯍꯥꯏꯗꯨꯅ ꯃꯆꯥꯅꯨꯄꯥꯕꯨꯁꯨ ꯂꯨꯅ ꯇꯧꯔꯝꯃꯤ꯫ ꯃꯆꯥꯕꯨ ꯀꯦꯊꯣꯛ ꯃꯧꯊꯣꯛꯅ ꯌꯣꯛꯄꯤꯔꯝꯃꯤ꯫ ꯐꯅ ꯆꯥꯎꯔꯕ ꯃꯄꯥꯡꯒꯜ ꯀꯜꯂꯕ ꯐꯥꯎꯕꯗꯁꯨ ꯑꯀꯟꯕ ꯊꯕꯛ ꯁꯨꯍꯜꯂꯝꯗꯦ꯫ ꯑꯍꯜ ꯑꯣꯏꯁꯤꯜꯂꯛꯂꯕꯗ ꯅꯣꯡꯃꯒꯤ ꯅꯨꯃꯤꯠ ꯑꯃꯗ ꯃꯆꯥꯅꯨꯄꯥ ꯈꯣꯏꯔꯦꯝꯕꯕꯨ ꯌꯦꯡꯂꯒ ꯍꯥꯏꯔꯝꯃꯤ, "ꯏꯄꯥꯒꯤ ꯏꯕꯨꯡꯉꯣ, ꯏꯄꯥꯒꯤ ꯃꯇꯦꯡ ꯈꯖꯤꯛꯇꯤ ꯈꯔ ꯄꯥꯡꯉꯣ꯫ ꯂꯧꯁꯤꯡ ꯂꯩꯔꯤꯕ, ꯏꯪꯈꯣꯜ ꯂꯩꯔꯤꯕꯁꯦ ꯈꯔ ꯈꯔ ꯁꯨ ꯅꯣꯝꯁꯤꯜꯂꯨ꯫ ꯑꯩꯒꯤ ꯃꯇꯦꯡ ꯈꯔ ꯄꯥꯡꯕ ꯍꯧꯔꯣ꯫ ꯏꯄꯥꯁꯨ ꯁꯣꯟꯖꯜꯂꯛꯂꯦ꯫ ꯅꯪꯕꯨ ꯋꯥꯍꯧꯕ ꯇꯥꯔꯦꯅꯦ"꯫ ꯑꯁꯨꯝꯅ ꯍꯥꯏꯔꯝꯃꯤ꯫ ꯈꯣꯏꯔꯦꯝꯕꯅ ꯍꯥꯏꯔꯝꯃꯤ, "ꯍꯣꯏ ꯍꯣꯏ ꯏꯄꯥ ꯏꯕꯨꯡꯉꯣ, ꯂꯧꯁꯤꯡ ꯑꯩꯈꯣꯏꯒꯤꯗꯨꯗꯤ ꯃꯤ ꯅꯦꯛꯂꯒ ꯁꯨꯍꯜꯂꯒ ꯂꯣꯏꯔꯦ꯫ ꯑꯩ ꯑꯇꯣꯞꯄ ꯄꯩꯁꯥ ꯍꯦꯟꯅ ꯊꯣꯛꯄ ꯊꯕꯛ ꯁꯨꯗꯧꯔꯤꯕꯅꯤ"꯫ ꯍꯥꯏꯔꯝꯃꯤ꯫ ꯍꯥꯏꯕꯗꯪ ꯍꯥꯏꯔꯝꯃꯤ꯫ ꯌꯨꯝꯒꯤ ꯅꯛꯅ ꯂꯩꯔꯤꯕ ꯏꯪꯈꯣꯜꯗꯨ ꯐꯥꯎꯕ ꯅꯣꯡꯃꯇ ꯌꯣꯠꯂꯩ ꯑꯃꯠꯇ ꯐꯥꯎꯕ ꯀꯥꯡꯂꯝꯗꯦ꯫ ꯃꯄꯥꯅ, "ꯏꯕꯨꯡꯉꯣ, ꯅꯪꯕꯨ ꯏꯄꯥꯒꯤ ꯃꯇꯦꯡ ꯑꯣꯏꯅꯅꯕ ꯊꯕꯛ ꯈꯔ ꯈꯔ ꯁꯨꯖꯤꯜꯂꯨ꯫ ꯑꯩꯅ ꯁꯨꯕ ꯉꯝꯈꯤꯗ꯭ꯔꯕꯗꯤ ꯅꯪ ꯑꯩ ꯋꯥꯃꯤꯟꯅꯔꯒꯅꯤꯗꯣ"꯫ ꯑꯁꯨꯝꯅ ꯀꯟꯅ ꯀꯟꯅ ꯃꯄꯥꯅ ꯍꯥꯏꯕꯗꯒꯤꯗꯤ ꯑꯋꯥꯕ ꯀꯥ ꯍꯦꯟꯅ ꯊꯕꯛ ꯀꯔꯤꯒꯤ ꯇꯧꯒꯗꯧꯔꯤꯕꯅꯣ? ꯈꯤꯇꯪ ꯁꯨꯔꯒ ꯄꯩꯁꯥ ꯗꯃꯥ ꯑꯃ ꯐꯪꯕ ꯊꯕꯛ ꯁꯨꯔꯨꯒꯦ ꯍꯥꯏꯗꯨꯅ ꯃꯄꯥꯗ ꯍꯥꯏꯔꯝꯃꯤ꯫ ꯅꯣꯡꯃꯒꯤ ꯅꯨꯃꯤꯠ ꯑꯃꯗ ꯈꯣꯏꯔꯦꯝꯕ ꯌꯣꯠꯄꯥꯛ ꯑꯃ ꯄꯥꯏꯔꯒ ꯊꯣꯛꯈ꯭ꯔꯦ꯫ ꯈꯨꯟꯗꯨꯒꯤ ꯃꯈꯥ ꯊꯪꯕ ꯈꯨꯂꯣꯟꯅꯕ ꯃꯐꯝ ꯇꯥꯅ ꯑꯁꯨꯝ ꯂꯥꯛꯄ ꯃꯇꯝꯗ ꯅꯨꯄꯥ ꯑꯅꯤꯅ ꯅꯥꯔꯛ ꯑꯁꯣꯡꯕ ꯑꯃꯗ ꯀꯣꯝ ꯇꯧꯔꯒ ꯂꯩꯔꯝꯃꯤ꯫ ꯃꯗꯨ ꯎꯕꯗ ꯈꯣꯏꯔꯦꯝꯕꯅ ꯄ꯭ꯔꯞ ꯄ꯭ꯔꯞ ꯆꯪꯁꯤꯜꯂꯒ, "ꯃꯔꯨꯞꯂꯣꯏ, ꯑꯩꯁꯨ ꯀꯣꯝ ꯇꯧꯕꯗꯨ ꯌꯥꯎꯖꯒꯦ" ꯍꯥꯏꯔꯝꯃꯤ꯫ ꯅꯨꯄꯥ ꯑꯅꯤꯗꯨꯅ, "ꯐꯔꯦ, ꯏꯇꯥꯎꯅ ꯌꯥꯎꯕꯤꯒꯦ ꯍꯥꯏꯔꯕꯅꯤꯅ ꯑꯩꯈꯣꯏꯒꯤ ꯂꯥꯏꯕꯛ ꯐꯕꯅꯤ, ꯌꯥꯎꯕꯤꯔꯣ" ꯍꯥꯏꯔꯝꯃꯤ꯫ ꯈꯣꯏꯔꯦꯝꯕ ꯀꯣꯝ ꯇꯧꯔꯛꯂꯕ ꯃꯇꯨꯡꯗ ꯅꯨꯄꯥ ꯑꯅꯤꯗꯨꯅ, "ꯐꯔꯦ ꯏꯇꯥꯎ, ꯃꯇꯦꯡ ꯄꯥꯡꯕꯤꯔꯕꯅꯤꯅ ꯀꯣꯝ ꯇꯧꯕ ꯂꯣꯏꯔꯕ ꯃꯇꯨꯡ ꯁꯜ ꯑꯁꯤꯕꯁꯤꯁꯨ ꯐꯨꯝꯖꯤꯟꯕꯤꯍꯧꯔꯣ꯫ ꯍꯌꯦꯡ ꯏꯇꯥꯎꯒꯤ ꯃꯇꯦꯡ ꯑꯩꯈꯣꯏꯅ ꯄꯥꯡꯖꯒꯅꯤ" ꯍꯥꯏꯔꯝꯂꯕ ꯃꯇꯨꯡ ꯀꯔꯤꯃꯠꯇ ꯄꯤꯔꯝ ꯈꯣꯠꯂꯝꯕ ꯇꯧꯗꯅ ꯏꯐ ꯐꯗꯣꯛꯅ ꯆꯠꯈ꯭ꯔꯦ꯫ ꯈꯣꯏꯔꯦꯝꯕ ꯄꯩꯁꯥ ꯐꯪꯕ ꯐꯪꯗꯕ ꯑꯗꯨ ꯃꯉꯥꯏ, ꯍꯌꯦꯡ ꯊꯦꯡꯅꯕ ꯀꯥꯟꯗ ꯑꯩꯒꯤꯁꯨ ꯃꯇꯦꯡ ꯄꯥꯡꯍꯜꯂꯒ ꯂꯣꯏꯔꯦ ꯈꯟꯗꯨꯅ ꯀꯣꯝ ꯇꯧꯕ ꯂꯣꯏꯔꯕꯗ ꯁꯜ ꯑꯁꯤꯕꯗꯨꯕꯨ ꯆꯤꯡꯂꯒ ꯀꯣꯝꯗꯨꯗ ꯊꯥꯗꯔꯝꯃꯤ꯫ ꯁꯟꯗꯨ ꯍꯦꯛ ꯊꯥꯗꯕꯒ ꯃꯤꯑꯣꯏ ꯈꯔꯁꯨ ꯆꯪꯁꯤꯜꯂꯛꯂꯒ ꯌꯦꯡꯂꯝꯃꯤ꯫ ꯑꯗꯨꯒ ꯍꯥꯏꯔꯝꯃꯤ, "ꯏꯕꯨꯡꯉꯣ, ꯀꯅꯥꯒꯤ ꯁꯟꯅꯣ ꯅꯪꯅ ꯐꯝꯂꯤꯕꯁꯦ? ꯀꯃꯥꯏ ꯇꯧꯗꯅ ꯁꯟꯁꯤ ꯁꯤꯔꯤꯕꯅꯣ?" ꯍꯪꯂꯛꯈꯤ꯫ ꯈꯣꯏꯔꯦꯝꯕꯗꯤ, "ꯑꯩꯗꯤ ꯈꯪꯗꯦꯗ, ꯅꯨꯄꯥ ꯑꯅꯤꯅ ꯀꯣꯝ ꯇꯧꯔꯒ ꯂꯩꯔꯝꯃꯤ, ꯑꯗꯨꯗ ꯄꯩꯁꯥ ꯅꯨꯡꯁꯥ ꯐꯪꯕ ꯊꯕꯛ ꯑꯣꯏꯔꯤꯗ꯭ꯔꯥ ꯍꯥꯏꯗꯨꯅ ꯌꯥꯎꯒꯦ ꯍꯥꯏꯔꯨꯕꯅꯤ꯫ ꯑꯗꯨꯗ ꯃꯈꯣꯏ ꯑꯅꯤꯅ ꯏꯐ ꯐꯗꯣꯛꯅ ꯃꯇꯦꯡ ꯄꯥꯡꯕꯤꯕ ꯐꯔꯦ꯫ ꯍꯌꯦꯡ ꯃꯇꯥꯡ ꯆꯥꯔꯕ ꯀꯥꯟꯗ ꯏꯇꯥꯎꯒꯤ ꯃꯇꯦꯡ ꯄꯥꯡꯖꯒꯦ, ꯁꯜꯁꯤ ꯈꯔ ꯐꯨꯝꯕꯤꯍꯧꯔꯣ." ꯑꯁꯨꯝꯅ ꯍꯥꯏꯔꯝꯂꯒ ꯃꯈꯣꯏ ꯑꯅꯤꯗꯨ ꯑꯗꯨꯃꯛ ꯆꯠꯈ꯭ꯔꯦ꯫ ꯃꯗꯨꯗ ꯑꯩꯁꯨ ꯇꯧꯔꯨꯔꯕꯅꯤꯅ ꯂꯣꯏꯁꯤꯜꯂꯝꯂꯒꯦ ꯈꯟꯗꯨꯅ ꯇꯧꯔꯝꯂꯤꯕ ꯑꯁꯤꯅꯤ꯫ ꯑꯁꯨꯝꯅ ꯍꯥꯏꯔꯝꯃꯤ꯫ ꯈꯣꯏꯔꯦꯝꯕꯒꯤ ꯋꯥꯗꯨ ꯇꯥꯕꯗ ꯑꯍꯜ ꯑꯣꯏꯔꯕ ꯑꯃꯅ ꯆꯩꯕ ꯍꯧꯔꯛꯂꯝꯃꯤ꯫ "ꯀꯔꯤꯒꯤꯅꯣꯅꯦꯍꯦ, ꯍꯦ ꯅꯤꯄꯥ ꯃꯆꯥ, ꯅꯪꯅ ꯃꯐꯝ ꯃꯔꯥꯡꯁꯨ ꯈꯪꯗꯕ ꯊꯕꯛꯁꯤ ꯇꯧꯔꯤꯕꯗꯤ? ꯅꯪ ꯊꯧ ꯂꯩꯇꯅ ꯊꯧ ꯊꯤꯕ ꯍꯥꯏꯕꯗꯨ ꯇꯥꯗꯅ ꯑꯋꯥꯕ ꯇꯥꯔꯅꯤ꯫ ꯀꯔꯤꯒꯨꯝꯕ ꯁꯜ ꯃꯄꯨ ꯂꯥꯛꯇꯨꯅ ꯁꯟꯁꯤ ꯅꯪꯅ ꯍꯥꯠꯄꯅꯤ, ꯁꯟꯁꯤ ꯅꯪꯅ ꯁꯤꯡꯐꯝ ꯊꯣꯛꯏ ꯍꯥꯏꯔꯕꯗꯤ ꯀꯝꯗꯧꯅꯤ?" ꯑꯁꯨꯝꯅ ꯍꯥꯏꯔꯝꯃꯤ꯫ ꯑꯍꯟꯗꯨꯅ "ꯅꯪ ꯊꯨꯅ ꯆꯠꯍꯧꯔꯣ" ꯇꯥꯛꯄꯤꯔꯝꯃꯤ꯫ ꯈꯣꯏꯔꯦꯝꯕꯁꯨ ꯑꯍꯜꯁꯤꯒꯤ ꯋꯥꯁꯤ ꯏꯟꯕꯅ ꯆꯨꯝꯂꯅꯤ ꯈꯟꯗꯨꯅ ꯌꯣꯠꯄꯥꯛ ꯃꯔꯦꯡꯕꯥꯗ ꯊꯥꯡꯒꯠꯂꯒ ꯃꯌꯨꯝ ꯇꯥꯅ ꯍꯜꯂꯛꯂꯝꯃꯤ꯫ ꯅꯣꯡꯃꯒꯤ ꯅꯨꯃꯤꯠ ꯑꯃꯗꯁꯨ ꯈꯣꯏꯔꯦꯝꯕ ꯄꯥꯠꯇ ꯀꯨꯝꯗꯨꯅ ꯉꯥ ꯐꯥꯔꯒ ꯏꯄꯥ ꯏꯕꯨꯡꯉꯣꯁꯤ ꯑꯩꯅ ꯐꯥꯕ ꯉꯥ ꯄꯤꯖꯒꯦ ꯈꯟꯗꯨꯅ ꯃꯌꯨꯝꯗꯒꯤ ꯃꯊꯧ ꯑꯃꯒꯨꯝ ꯂꯣꯡꯎꯞ ꯄꯥꯏꯗꯨꯅ ꯈꯨꯗꯩ ꯀꯣꯛꯌꯦꯠ ꯌꯦꯠꯂꯒ ꯄꯥꯠꯄꯥꯟ ꯇꯥꯅ ꯂꯥꯛꯂꯝꯃꯤ꯫ ꯃꯤꯒꯤ ꯄꯥꯠ ꯑꯃꯗ ꯃꯄꯨꯁꯤꯡꯅ ꯏꯁꯤꯠꯂꯝꯃꯤ꯫ ꯃꯤ ꯀꯌꯥ ꯑꯃꯁꯨ ꯉꯥꯇꯨꯡ ꯏꯟꯅꯗꯨꯅ ꯉꯥ ꯐꯥꯅꯅꯕ ꯊꯧꯔꯥꯡꯂꯝꯃꯤ꯫ ꯈꯣꯏꯔꯦꯝꯕ ꯃꯗꯨ ꯎꯔꯨꯕꯗ ꯃꯥꯁꯨ ꯍꯣꯔꯦꯟ ꯉꯥ ꯐꯥꯕ ꯐꯪꯕ꯭ꯔꯥ ꯌꯦꯡꯂꯒꯦ, ꯄꯥꯠꯇ ꯑꯃꯨꯛ ꯀꯨꯝꯂꯨꯗ꯭ꯔꯕꯁꯨ ꯍꯥꯏꯗꯨꯅ ꯌꯦꯡꯂꯒ ꯂꯩꯔꯦ꯫ ꯃꯤꯄꯨꯝ ꯈꯨꯗꯤꯡꯃꯛ ꯏꯟ ꯆꯤꯡꯕꯅ ꯆꯤꯡꯂꯝꯃꯤ, ꯉꯥ ꯅꯩꯕꯅ ꯅꯩꯅꯔꯝꯃꯤ꯫ ꯈꯣꯏꯔꯦꯝꯕ ꯆꯪꯁꯤꯟꯗꯨꯅ ꯄꯟ ꯐꯥꯊꯕ ꯊꯤꯡꯕꯅ ꯆꯤꯡꯕ ꯌꯥꯎꯁꯤꯜꯂꯦ꯫ ꯏꯁꯤꯡ ꯀꯪꯂꯕꯗ ꯉꯥ ꯐꯥꯕ ꯄꯨꯝꯅꯃꯛꯅ ꯉꯥ ꯐꯥꯔꯦ꯫ ꯉꯥꯇꯨꯡ ꯏꯟꯕ ꯀꯥꯡꯕꯨꯁꯨ ꯃꯄꯨꯅ ꯉꯥ ꯇꯨꯡ ꯏꯟꯕ ꯌꯥꯔꯅꯤ ꯏꯪꯒꯤꯠ ꯐꯪꯂꯕꯗ ꯌꯥꯝꯅ ꯌꯥꯝꯅ ꯐꯥꯅꯔꯝꯃꯤ꯫ ꯃꯃꯥꯅ ꯄꯣꯛꯄꯗꯒꯤ ꯉꯥ ꯐꯥꯔꯛꯇꯕ ꯈꯣꯏꯔꯦꯝꯕꯗꯨ ꯉꯥ ꯐꯥꯅꯅꯕ ꯌꯥꯝꯅ ꯀꯟꯅ ꯍꯣꯠꯅꯔꯝꯃꯤ꯫ ꯅꯨꯃꯤꯠ ꯇꯥꯔꯝꯗꯥꯏ ꯌꯧꯁꯤꯜꯂꯛꯂꯕꯗ ꯃꯤꯌꯥꯝꯗꯤ ꯉꯥ ꯐꯥꯔꯒ ꯃꯌꯨꯝꯗ ꯍꯟꯅꯈ꯭ꯔꯦ꯫
ꯈꯣꯏꯔꯦꯝꯕ ꯉꯥꯃꯨ ꯎꯀꯥꯕꯤ ꯑꯍꯨꯝꯈꯛ ꯐꯥꯔꯕꯗ ꯑꯇꯩ ꯈꯔꯁꯨ ꯐꯥꯈꯤꯒꯦ ꯍꯣꯠꯅꯔꯝꯃꯤ꯫ ꯄꯥꯠ ꯃꯄꯨꯅ "ꯍꯣ ꯈꯣꯏꯔꯦꯝꯕ, ꯏꯁꯤꯡ ꯊꯥꯖꯤꯜꯂꯒꯦꯀꯣ" ꯍꯥꯏꯗꯨꯅ ꯏꯁꯤꯡ ꯊꯥꯖꯤꯜꯂꯛꯂꯕꯗ ꯎꯄꯥꯏ ꯂꯩꯇ꯭ꯔꯕ ꯈꯣꯏꯔꯦꯝꯕ ꯂꯩꯈꯣꯝ ꯂꯩꯅꯥꯡ ꯏꯇꯩ ꯇꯩꯔꯒ ꯀꯥꯔꯛꯂꯝꯃꯤ꯫ ꯃꯌꯨꯝ ꯌꯧꯁꯤꯜꯂꯛꯂꯕꯗ ꯃꯄꯥꯅ ꯎꯔꯗꯨꯅ "ꯏꯕꯨꯡꯉꯣ, ꯅꯍꯥꯛꯅ ꯇꯧꯔꯤꯕ ꯆꯠꯂꯤꯕꯗꯣ ꯊꯧ ꯂꯩꯇꯅ ꯊꯧ ꯊꯤꯕ ꯍꯥꯏꯕꯗꯨꯅꯤ" ꯍꯥꯏꯅ ꯆꯩꯔꯝꯃꯤ꯫ ꯃꯄꯥꯒꯤ ꯃꯃꯥꯡꯗ ꯏꯀꯥꯏꯔꯕ ꯃꯆꯥꯅꯨꯄꯥ ꯈꯣꯏꯔꯦꯝꯕꯗꯨ ꯁꯥꯎꯅꯤꯡꯕꯣꯏ ꯀꯔꯤꯕꯣꯏ ꯆꯥꯛꯀ ꯑꯃꯠꯇ ꯊꯣꯡꯂꯣꯏ, ꯆꯥꯁꯨ ꯆꯥꯔꯣꯏ ꯍꯥꯏꯗꯨꯅ ꯃꯈꯨꯠꯇ ꯊꯥꯡꯄꯥꯛ ꯑꯃ ꯄꯥꯏꯔꯒ ꯑꯁꯨꯝ ꯊꯣꯔꯛꯂꯝꯃꯤ꯫ ꯃꯤ ꯄꯨꯝꯅꯃꯛ ꯅꯨꯃꯤꯗꯥꯡꯒꯤ ꯆꯥꯛ ꯇꯣꯛꯂꯕ ꯃꯇꯝꯅꯤ꯫ ꯃꯍꯥꯛꯅ ꯑꯁꯨꯝ ꯂꯥꯛꯄꯗ ꯂꯧꯕꯨꯛꯀꯤ ꯂꯝꯍꯥꯡ ꯑꯃꯗ ꯍꯨꯔꯥꯟꯕ ꯈꯨꯠꯄꯨ ꯃꯈꯣꯏ ꯑꯍꯨꯝ ꯃꯈꯨꯠꯇ ꯊꯥꯡꯁꯥꯡ ꯄꯥꯏꯔꯒ ꯊꯦꯡꯅꯔꯝꯃꯤ꯫ ꯍꯨꯔꯥꯟꯕꯁꯤꯡ ꯑꯗꯨꯅ ꯈꯣꯏꯔꯦꯝꯕꯕꯨ ꯌꯦꯡꯂꯒ ꯍꯥꯏꯔꯛꯈꯤ, "ꯃꯔꯨꯞ ꯂꯥꯎ, ꯑꯩꯈꯣꯏꯒꯤ ꯇꯨꯡ ꯏꯜꯂꯛꯎ, ꯄꯩꯁꯥ ꯌꯥꯝꯅ ꯐꯪꯕ ꯊꯕꯛ ꯑꯃ ꯄꯥꯡꯊꯣꯛꯂꯨꯔꯁꯤ." ꯈꯣꯏꯔꯦꯝꯕ ꯃꯈꯣꯏꯅ ꯍꯥꯏꯔꯤꯕꯗꯨ ꯌꯥꯔꯝꯃꯤ꯫ ꯍꯧꯖꯤꯛꯇꯤ ꯃꯈꯣꯏ 3 ꯁꯨꯔꯦ꯫ ꯃꯈꯣꯏꯅ ꯑꯁꯨꯝ ꯂꯥꯛꯄꯅ ꯃꯤꯒꯤ ꯄꯥꯠ ꯁꯤꯠꯂꯒ ꯍꯌꯦꯡ ꯑꯌꯨꯛ ꯑꯉꯟꯕ ꯄꯨꯈꯤꯅꯕ ꯍꯥꯏꯗꯨꯅ ꯐꯥꯒꯠꯂꯒ ꯊꯝꯕ ꯉꯥ ꯀꯣꯝꯗꯨ ꯇꯝꯅ ꯂꯥꯛꯂꯝꯃꯤ꯫ ꯉꯥ ꯀꯣꯝꯗꯨ ꯊꯦꯡꯅꯔꯗꯨꯅ ꯑꯩꯈꯣꯏꯅ ꯉꯝꯖꯕ ꯄꯨꯔꯒ ꯁꯠ ꯁꯠ ꯃꯥꯡꯅꯈꯤꯕ ꯍꯥꯏꯅꯔꯝꯃꯤ꯫ ꯉꯥ ꯀꯣꯝ ꯑꯗꯨꯗ ꯃꯈꯣꯏ 4ꯃꯛ ꯆꯞ ꯃꯥꯟꯅꯅ ꯇꯨꯃꯤꯟꯅ ꯀꯨꯝꯊꯔꯒ ꯉꯥ ꯐꯥꯕ ꯍꯧꯅꯔꯝꯃꯤ꯫ ꯃꯈꯣꯏ ꯍꯨꯔꯥꯟꯕ ꯑꯍꯨꯝꯗꯨꯗꯤ ꯈꯨꯠꯂꯩ ꯊꯨꯅ ꯉꯥ ꯐꯥꯔꯒ ꯕꯣꯔꯥꯗ ꯍꯥꯟꯖꯤꯜꯂꯒ ꯁꯠ ꯁꯠ ꯀꯥꯈꯠꯅꯈ꯭ꯔꯦ꯫ ꯈꯣꯏꯔꯦꯝꯕꯗꯤ ꯉꯥꯁꯤꯡꯗꯨ ꯐꯥꯅꯕ ꯍꯣꯠꯅꯔꯤꯉꯩ ꯑꯃꯨꯛ ꯅꯥꯟꯊꯣꯛꯏ ꯑꯃꯨꯛ ꯐꯥꯏ ꯇꯧꯔꯒ ꯂꯩꯔꯤꯉꯩ ꯃꯈꯣꯏ ꯑꯍꯨꯝꯗꯨ ꯆꯠꯈꯤꯕ ꯈꯪꯍꯧꯗ꯭ꯔꯦ꯫ ꯉꯥꯒꯤ ꯄꯥꯠ ꯁꯪꯂꯤꯕ ꯃꯄꯨꯅ ꯆꯥꯛ ꯇꯣꯛꯄꯒꯤ ꯉꯥꯏꯍꯥꯛ ꯄꯣꯊꯥꯔꯕ ꯃꯇꯨꯡ ꯀꯣꯝꯗꯨꯗ ꯉꯥ ꯁꯦꯟꯅꯕ ꯊꯣꯛꯂꯛꯄ ꯃꯇꯝꯗ ꯈꯣꯏꯔꯦꯝꯕꯅ ꯄꯥꯠꯀꯣꯝꯗ ꯉꯥ ꯐꯥꯅꯕ ꯍꯣꯠꯅꯔꯤꯕꯗꯨ ꯎꯔꯝꯃꯤ꯫ ꯃꯄꯨꯅ "ꯉꯥ ꯍꯨꯔꯥꯜꯂꯦ, ꯍꯨꯔꯥꯟꯕ ꯊꯠꯂꯣ" ꯍꯥꯏꯗꯨꯅ ꯂꯥꯎꯔꯛꯂꯝꯃꯤ꯫ ꯂꯥꯎꯔꯤꯕꯗꯨ ꯇꯥꯔꯗꯨꯅ ꯉꯥꯁꯪꯕꯁꯤꯡ ꯊꯣꯛꯅꯔꯛꯇꯨꯅ ꯆꯦꯟꯒꯦ ꯇꯧꯔꯝꯕ ꯈꯣꯏꯔꯦꯝꯕ ꯐꯥꯔꯦ꯫ ꯈꯣꯏꯔꯦꯝꯕꯅ "ꯑꯩꯗꯤ ꯍꯨꯔꯥꯟꯕ ꯅꯠꯇꯦ, ꯃꯈꯣꯏ ꯑꯍꯨꯝꯒ ꯂꯥꯛꯃꯤꯟꯅꯕꯅꯤ, ꯆꯨꯝꯅ ꯉꯥ ꯐꯥꯔꯨꯁꯤ ꯍꯥꯏꯕꯗꯨꯗ ꯌꯥꯎꯕꯅꯤ, ꯌꯥꯝꯅ ꯀꯟꯅ ꯃꯤꯌꯥꯝꯗ ꯋꯥꯀꯠꯆꯩ." ꯃꯤꯌꯥꯝꯅ ꯈꯣꯏꯔꯦꯝꯕꯗ ꯃꯆꯤꯟ ꯊꯤꯕꯅꯤ, ꯉꯥ ꯍꯨꯔꯥꯟꯕꯅꯤ ꯍꯥꯏꯗꯨꯅ ꯐꯅ ꯀꯟꯅ ꯐꯨꯕ ꯆꯩꯕ ꯇꯧꯔꯛꯂꯝꯃꯤ꯫ ꯈꯣꯏꯔꯦꯝꯕ ꯁꯟ ꯑꯁꯤꯕ ꯃꯅꯥꯛꯇ ꯂꯦꯞꯂꯨꯕꯒꯤ ꯄ꯭ꯔꯥꯏꯆꯤꯠ ꯐꯪꯏ ꯍꯥꯏꯕꯗꯨ ꯊꯣꯛꯈ꯭ꯔꯦ꯫ ꯃꯈꯨꯟ ꯈꯨꯟꯒꯤ ꯏꯔꯦꯟꯕꯒꯤ ꯃꯆꯥꯅꯨꯄꯥꯅꯤ, ꯃꯄꯥꯒꯤ ꯃꯃꯥꯏ ꯌꯦꯡꯕꯤꯔꯁꯤ ꯍꯥꯏꯗꯨꯅ ꯏꯔꯦꯟꯕ ꯃꯄꯥ ꯀꯧꯔꯒ ꯈꯣꯏꯔꯦꯝꯕꯕꯨ ꯃꯇꯨꯡ ꯑꯃꯨꯛ ꯍꯟꯅ ꯇꯧꯍꯟꯒꯅꯨ ꯍꯥꯏꯅ ꯁꯤꯟꯅꯔꯝꯃꯤ꯫ ꯃꯄꯥꯅ ꯃꯆꯥ ꯀꯧꯕꯅꯤꯅ ꯃꯆꯥꯅ ꯂꯥꯟꯈꯤꯕ ꯄꯨꯝꯅꯃꯛ ꯉꯥꯛꯄꯤꯌꯨ, ꯃꯇꯨꯡ ꯇꯧꯍꯟꯖꯔꯔꯣꯏ ꯍꯥꯏꯔꯝꯂꯒ ꯃꯆꯥꯕꯨ ꯅꯨꯡꯁꯤꯅ ꯃꯌꯨꯝꯗ ꯄꯨꯔꯛꯂꯝꯃꯤ꯫ ꯃꯄꯥꯅ ꯈꯣꯏꯔꯦꯝꯕ ꯌꯦꯡꯂꯒ, "ꯈꯣꯏꯔꯦꯝꯕ, ꯅꯪ ꯍꯨꯔꯥꯜꯂꯝꯂꯣꯏ, ꯑꯩ ꯈꯪꯉꯤ. ꯅꯪ ꯂꯝꯍꯦꯟꯕ ꯀꯥ ꯍꯦꯟꯕ ꯂꯝꯆꯠ ꯆꯠꯄ ꯅꯠꯇꯦ. ꯑꯗꯨꯕꯨ ꯉꯁꯤ ꯊꯣꯛꯂꯤꯕꯁꯤ ꯑꯇꯩ ꯅꯠꯇꯦꯗꯣ, ꯅꯄꯥ ꯑꯩꯒꯤ ꯋꯥ ꯊꯧꯑꯣꯏꯗꯕ, ꯊꯧ ꯂꯩꯇꯅ ꯊꯧ ꯊꯤꯕ ꯑꯁꯤꯗꯒꯤ ꯄꯨꯝꯅꯃꯛ ꯊꯣꯛꯂꯤꯕꯅꯤ. ꯏꯀꯥꯏꯕ ꯅꯪꯂꯦ ꯍꯧꯖꯤꯛꯇꯤ" ꯍꯥꯏꯔꯝꯃꯤ꯫ ꯈꯣꯏꯔꯦꯝꯕꯅ, "ꯄꯥꯕ, ꯑꯩꯅ ꯂꯥꯟꯈꯤꯕ ꯉꯥꯛꯇꯅꯤ. ꯑꯩ ꯉꯁꯤꯗꯒꯤꯗꯤ ꯊꯧ ꯂꯩꯇꯅ ꯊꯧ ꯊꯤꯕꯒꯤ ꯊꯕꯛꯁꯤ ꯇꯧꯖꯔꯔꯣꯏ. ꯋꯥꯔꯕꯁꯨ ꯋꯥꯅ ꯑꯩꯒꯤ ꯏꯪꯈꯣꯜ ꯂꯧꯁꯤꯡꯁꯤ ꯎꯖꯔꯒꯦ, ꯏꯄꯥꯒꯤ ꯁꯦꯕꯥ ꯇꯧꯔꯒꯦ" ꯍꯥꯏꯗꯨꯅ ꯑꯃꯨꯛ ꯃꯊꯧꯗ ꯄꯨꯛꯅꯤꯡ ꯂꯨꯞꯂꯝꯃꯤ꯫ ꯃꯄꯥ ꯃꯆꯥꯗꯨ ꯏꯀꯥꯏ ꯈꯨꯝꯅꯕ ꯐꯪꯗꯨꯅ ꯃꯁꯤꯒꯤ ꯃꯇꯨꯡꯗꯒꯤꯗꯤ ꯅꯨꯡꯉꯥꯏ ꯌꯥꯏꯐꯅ ꯄꯥꯟꯈꯤ꯫